أحب الوفاء بشتى الصور، أحب الوفي الأمين الأغر. ꯍꯖꯔꯠ ꯏꯕ꯭ꯔꯥꯍꯤꯝ ꯑꯃꯁꯨꯡ ꯍꯖꯔꯠ ꯏꯁꯃꯥꯏꯜꯅ ꯀꯥꯕꯥꯇꯨꯜꯂꯥꯍ ꯑꯁꯤ ꯇꯥꯃꯤꯔ ꯇꯧꯔꯦ꯫ ꯑꯗꯨꯛ ꯌꯥꯝꯅ ꯃꯇꯤꯛ ꯃꯒꯨꯟ ꯂꯩꯕ ꯀꯥꯕꯥꯇꯨꯜꯂꯥꯍ ꯑꯁꯤ, ꯁꯤ ꯃꯈꯣꯏ ꯑꯗꯨꯒꯨꯝꯂꯕ ꯖꯍꯥꯂꯠꯀꯤ ꯃꯇꯝꯗ ꯀꯨꯐꯥꯔꯤ ꯃꯨꯁ꯭ꯔꯤꯀꯤꯟꯁꯤꯡꯁꯤꯅ ꯍꯦꯟꯖꯟꯕꯒꯤ ꯆꯥꯡꯁꯤ ꯍꯖꯔꯠ ꯑꯥꯗꯝꯅ ꯑꯍꯥꯟꯕ ꯇꯥꯃꯤꯔ ꯇꯧꯔꯦ ꯀꯥꯕꯥꯇꯨꯜꯂꯥꯍ꯫ ꯑꯗꯨꯒꯤ ꯃꯇꯨꯡꯗꯨꯗ ꯑꯜꯂꯥꯍ ꯇꯥꯂꯥꯅ ꯍꯖꯔꯠ ꯏꯕ꯭ꯔꯥꯍꯤꯝ ꯑꯃꯁꯨꯡ ꯍꯖꯔꯠ ꯏꯁꯃꯥꯏꯜꯗ ꯍꯨꯀꯨꯝ ꯇꯧꯕꯅꯦꯕ, "وإذ يرفع إبراهيم القواعد من البيت وإسماعيل ربنا تقبل منا إنك أنت السميع العليم." ꯍꯖꯔꯠ ꯏꯁꯃꯥꯏꯜ ꯑꯃꯁꯨꯡ ꯍꯖꯔꯠ ꯏꯕ꯭ꯔꯥꯍꯤꯝ, ꯃꯈꯣꯏ ꯃꯄꯥꯏ ꯃꯆꯥ ꯑꯅꯤꯅ ꯁꯤꯒꯤ ꯀꯥꯕꯥꯇꯨꯜꯂꯥꯍꯒꯤ ꯗꯤꯋꯥꯔꯁꯤꯡꯁꯤ ꯁꯦꯝꯃꯕ ꯃꯇꯨꯡꯗ ꯍꯥꯏꯔꯝꯃꯦꯕ, "ऐ हमारे रब, ꯑꯩꯈꯣꯏꯒꯤ ꯃꯄꯨ, ꯑꯩꯈꯣꯏꯕꯨ ꯀꯕꯨꯜ ꯇꯧꯕꯤꯌꯨ, ꯅꯍꯥꯛꯇꯤ ꯑꯩꯈꯣꯏꯒꯤ ꯑꯃꯜ ꯄꯨꯝꯅꯃꯛ ꯇꯥꯕ ꯉꯝꯕ ꯑꯃꯁꯨꯡ ꯑꯩꯈꯣꯏꯒꯤ ꯍꯥꯂꯠ ꯈꯨꯗꯤꯡꯃꯛꯄꯨ ꯈꯪꯕ ꯉꯝꯕ ꯑꯗꯨꯒꯨꯝꯂꯕ ꯃꯄꯨꯅꯤ", ꯁꯤ ꯗꯨꯋꯥ ꯇꯧꯔꯤꯕꯅꯦꯕ꯫ ꯑꯗꯨꯒꯤ ꯃꯇꯨꯡ ꯑꯗꯨꯗ ꯑꯜꯂꯥꯍꯅ ꯑꯃꯨꯛꯀ ꯑꯍꯗ ꯂꯧꯋꯦꯕ, "وعهدنا إلى إبراهيم وإسماعيل أن طهرا بيتي للطائفين والعاكفين والركع السجود." ꯑꯃꯁꯨꯡ معاهدہ لیا ہم نے, ꯍꯥꯏꯕꯗꯤ ꯑꯜꯂꯥꯍ ꯇꯥꯂꯥꯅ ꯃꯈꯣꯏꯗꯒꯤ ꯃꯨꯑꯥꯍꯗꯥ ꯂꯧꯋꯦꯕ, ꯑꯦꯛ ꯋꯥꯗꯥ ꯑꯃ ꯂꯧꯋꯦꯕ, ꯏꯕ꯭ꯔꯥꯍꯤꯝ ꯑꯃꯁꯨꯡ ꯏꯁꯃꯥꯏꯜꯗꯒꯤ ꯕꯩꯇꯨꯜꯂꯥꯍ ꯑꯁꯤꯒꯤ ꯃꯇꯥꯡꯗ, ꯕꯩꯇꯨꯜꯂꯥꯍ ꯁꯔꯤꯐ ꯑꯁꯤꯕꯨ ꯌꯥꯝꯅ ꯁꯦꯡꯅ ꯊꯝꯅꯉꯥꯏꯒꯤ ꯃꯇꯥꯡꯗ꯫ ꯀꯔꯤꯅ? ꯇꯋꯥꯐ ꯇꯧꯔꯤꯕ ꯃꯤꯁꯤꯡ ꯑꯃꯁꯨꯡ ꯑꯦꯇꯤꯀꯥꯐ ꯇꯧꯔꯤꯕ ꯃꯤꯁꯤꯡ, ꯅꯃꯥꯖꯨ ꯁꯣꯜꯂꯤꯕ ꯃꯤꯁꯤꯡꯗꯣ, ꯑꯗꯨꯒꯤꯗꯃꯛꯇ ꯍꯨꯀꯨꯝ ꯇꯧꯔꯤꯕꯅꯦꯕ꯫ ꯑꯁꯤꯒꯨꯝꯂꯕ ꯀꯥꯕꯥꯇꯨꯜꯂꯥꯍ ꯑꯁꯦ, ꯀꯥꯕꯥꯇꯨꯜꯂꯥꯍ ꯁꯔꯤꯐ ꯑꯁꯦ ꯌꯥꯝꯅ ꯄꯥꯛ ꯁꯥꯞꯀꯤ ꯁꯥꯠꯇ ꯌꯥꯝꯅ ꯐꯖꯅ ꯅꯤꯡꯊꯤ ꯅꯨꯡꯉꯥꯏꯅ ꯊꯝꯃꯨ ꯍꯥꯏꯕꯁꯦ, ꯁꯤꯒꯤ ꯍꯖꯔꯠ ꯏꯕ꯭ꯔꯥꯍꯤꯝ ꯑꯃꯁꯨꯡ ꯏꯁꯃꯥꯏꯜꯗ ꯑꯜꯂꯥꯍꯅ ꯍꯨꯀꯨꯝ ꯇꯧꯕꯅꯦꯕ꯫ ꯑꯁꯨꯛ ꯌꯥꯝꯅ ꯃꯇꯤꯛ ꯃꯒꯨꯟ ꯂꯩꯈ꯭ꯔꯕ ꯀꯥꯕꯥꯇꯨꯜꯂꯥꯍ ꯑꯁꯤꯕꯨ ꯃꯈꯣꯏꯅ ꯑꯗꯨꯒꯤ ꯑꯍꯗ ꯂꯧꯈ꯭ꯔꯤꯕ ꯄꯣꯠꯁꯛꯇꯨ ꯀꯔꯤꯝꯇ ꯎꯗꯕꯤꯗ ꯃꯐꯝ ꯑꯁꯤꯗ ꯕꯨꯠ 360ꯅꯦꯕ ꯃꯈꯣꯏꯅ ꯊꯝꯃꯝꯃꯤꯕꯁꯤ ꯀꯥꯕꯥꯇꯨꯜꯂꯥꯍꯒꯤ ꯃꯅꯨꯡ ꯑꯁꯤꯗ꯫ ꯑꯗꯣ ꯁꯤꯒꯤ ꯃꯅꯨꯡ ꯑꯁꯤꯗ ꯊꯝꯕꯇ ꯅꯠꯇꯅ, ꯄꯦꯜꯂꯛꯇꯗꯅ ꯑꯃꯨꯛꯀ ꯑꯩꯈꯣꯏꯒꯤ ꯀꯥꯕꯥꯇꯨꯜꯂꯥꯍ ꯁꯔꯤꯐꯀꯤ ꯃꯊꯛ ꯑꯁꯤꯗ ꯄꯨꯡꯐꯨꯟ ꯐꯨꯟꯅꯅꯦꯕ ꯊꯝꯃꯤꯕꯁꯦ꯫ ꯖꯤꯁ ꯋꯛꯇ ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝꯁꯤꯅ ꯑꯩꯈꯣꯏꯒꯤ ꯃꯛꯀꯥꯒꯤ ꯐꯇꯥꯍ ꯑꯣꯏꯔꯛꯑꯕ ꯃꯇꯨꯡ, ꯃꯛꯀꯥꯁꯤ ꯉꯝꯃꯕ ꯃꯇꯨꯡꯁꯤꯗ ꯀꯥꯕꯥꯇꯨꯜꯂꯥꯍꯒꯤ ꯃꯅꯨꯡꯗ ꯆꯪꯒꯦꯅ ꯇꯧꯕ ꯃꯇꯝꯗ ꯆꯪꯕ ꯌꯥꯈꯤꯗꯦꯕ꯫ ꯑꯗꯨꯛ ꯌꯥꯝꯅ ꯃꯈꯣꯏꯅ ꯕꯨꯠ ꯑꯁꯤꯕꯨ ꯊꯝꯃꯝꯕꯒꯤ ꯆꯥꯡꯁꯤ꯫ ꯑꯗꯨꯒ ꯑꯗꯨꯇ ꯅꯠꯇꯅ ꯌꯨꯝ ꯈꯨꯗꯤꯡꯒꯤ ꯌꯨꯝꯁꯤꯡꯁꯤꯗ, ꯒꯂꯤ ꯒꯂꯤꯁꯤꯡꯁꯤꯗ, ꯊꯣꯡꯒꯥꯟ ꯊꯣꯡꯒꯥꯟꯁꯤꯡꯁꯤꯗ ꯃꯈꯣꯏꯅ ꯉꯝ ꯉꯝꯖꯕ ꯕꯨꯠꯁꯤꯡꯁꯦ ꯂꯣꯏꯅꯃꯛ ꯊꯝꯈ꯭ꯔꯕꯅꯦꯕ, ꯃꯈꯣꯏꯅ ꯅꯤꯅꯤꯡꯕ ꯀꯌꯥꯁꯤꯡꯗꯨ ꯅꯤꯕ ꯌꯥꯅꯉꯥꯏꯒꯤꯗꯃꯛꯇ꯫ ꯃꯈꯣꯏꯒꯤ ꯋꯥꯈꯜꯂꯣꯟꯗ ꯑꯃ ꯂꯩꯔꯝꯃꯦꯕ, ꯑꯁꯨꯛ ꯌꯥꯝꯕ ꯕꯨꯠꯁꯤ ꯊꯝꯃꯤꯁꯤ ꯀꯔꯤ ꯃꯔꯝꯒꯤꯅꯣ? ꯑꯜꯂꯥꯍꯗꯤ ꯑꯃꯈꯛꯇꯅꯤ ꯍꯥꯏꯕꯁꯤ ꯃꯨꯁꯔꯤꯛ, ꯀꯥꯐꯤꯔ ꯃꯈꯣꯏ ꯂꯣꯏꯅꯃꯛ ꯊꯥꯖꯩꯌꯦꯕ꯫ ꯑꯜꯂꯥꯍ ꯑꯃꯈꯛꯇꯅꯤ, ꯄꯨꯔꯤ ꯗꯨꯅꯤꯌꯥꯁꯤ ꯁꯦꯝꯕꯤꯕ ꯉꯝꯕ, ꯆꯂꯥꯏꯕ ꯉꯝꯕ ꯑꯃꯈꯛꯇꯅꯤ ꯍꯥꯏꯕꯁꯤ ꯃꯈꯣꯏ ꯂꯣꯏꯅ ꯊꯥꯖꯩꯌꯦꯕ꯫ ꯑꯗꯨꯒ ꯀꯔꯤ ꯃꯔꯝꯒꯤꯅꯣꯕ ꯑꯁꯨꯛ ꯌꯥꯝꯅ ꯊꯝꯈ꯭ꯔꯤꯕꯁꯤ? ꯃꯔꯝꯁꯤ ꯀꯔꯤꯅꯣ ꯍꯥꯏꯕ ꯃꯇꯝꯗ ꯃꯈꯣꯏꯒꯤ ꯋꯥꯈꯜꯗ, ꯖꯍꯥꯂꯠꯀꯤ ꯋꯥꯈꯜꯗ, ꯏꯟꯁꯥꯟ ꯃꯤꯑꯣꯏꯕ ꯑꯃꯅ ꯄꯨꯟꯁꯤꯁꯤ ꯂꯦꯟꯕ ꯇꯥꯔꯒꯗꯤ ꯄꯨꯟꯁꯤꯁꯤꯗ ꯑꯩꯈꯣꯏꯒꯤ ꯗꯔꯀꯥꯔ ꯑꯣꯏꯕ, ꯖꯔꯨꯔꯤꯌꯥꯠ ꯑꯣꯏꯕ ꯁꯤ ꯃꯌꯥꯝ ꯑꯃ ꯂꯥꯛꯀꯅꯤ ꯁꯤꯅꯦꯕ꯫ ꯑꯩꯒꯤ ꯖꯔꯨꯔꯤ ꯑꯣꯏꯕ ꯄꯣꯠꯁꯛ ꯃꯌꯥꯝ ꯑꯃ ꯂꯥꯛꯀꯅꯤ, ꯁꯤ ꯃꯄꯨ ꯑꯃꯈꯛꯇꯗ ꯑꯩꯈꯣꯏꯅ ꯀꯔꯝꯍꯥꯏꯅ ꯅꯤꯒꯅꯤ, ꯀꯔꯝꯍꯥꯏꯅ ꯃꯥꯅ ꯄꯥꯡꯊꯣꯛꯀꯅꯤ, ꯃꯈꯣꯏꯒꯤ ꯋꯥꯈꯜꯂꯣꯟꯗꯨꯕꯨꯕ꯫ ꯑꯗꯨ ꯑꯣꯏ ꯇꯥꯔꯒꯗꯤ ꯑꯩꯒꯤ ꯗꯔꯀꯥꯔ ꯑꯣꯏꯕ ꯊꯕꯛ ꯑꯃꯒꯤ ꯑꯩꯒꯤ ꯕꯨꯠ ꯑꯃ, ꯑꯗꯨꯒ ꯅꯣꯡ ꯆꯨꯍꯟꯅꯉꯥꯏꯒꯤ ꯕꯨꯠ ꯑꯃ, ꯃꯆꯥ ꯄꯤꯅꯉꯥꯏꯒꯤ ꯕꯨꯠ ꯑꯃ, ꯑꯗꯩ ꯑꯉꯥꯡ ꯄꯣꯛꯍꯟꯅꯉꯥꯏꯒꯤ ꯕꯨꯠ ꯑꯃ, ꯁꯨꯃꯥꯏꯅ ꯇꯣꯉꯥꯟ ꯇꯣꯉꯥꯟꯕ ꯃꯐꯝ ꯃꯐꯝꯁꯤꯡꯁꯤꯗ ꯃꯈꯣꯏꯅ ꯑꯗꯨꯃꯥꯏꯅ ꯃꯥꯒꯤ ꯗꯔꯀꯥꯔꯗꯨꯒꯤ ꯃꯇꯨꯡ ꯏꯟꯅ ꯇꯣꯉꯥꯟ ꯇꯣꯉꯥꯟꯕ ꯕꯨꯠꯁꯤ ꯊꯝꯕꯅꯦꯕ꯫ ꯁꯨꯝꯅꯈꯛꯀꯤ ꯑꯃꯈꯛꯇꯅꯗꯤ ꯁꯤ ꯉꯝꯃꯣꯏ꯫ ꯁꯤꯒꯤ ꯕꯨꯠ ꯃꯌꯥꯝꯁꯤꯡꯁꯤꯅ ꯑꯩꯈꯣꯏꯒꯤ ꯁꯤꯐꯥꯔꯤꯁ ꯇꯧꯕꯤꯒꯗꯧꯔꯤꯃꯤ ꯑꯗꯨꯒꯨꯝꯂꯕ ꯃꯄꯨ ꯑꯆꯧꯕꯗꯨꯗ꯫ ꯃꯈꯣꯏ ꯁꯤꯒꯤ ꯋꯥꯈꯜꯂꯣꯟꯁꯤꯅꯦꯕ ꯃꯈꯣꯏꯅ ꯈꯜꯂꯝꯃꯤꯕꯁꯤ꯫ ꯑꯗꯨꯅ ꯇꯁꯦꯡꯅꯃꯛꯀꯤ ꯑꯣꯏꯅ ꯀꯨꯔꯥꯟ ꯑꯃꯁꯨꯡ ꯍꯗꯤꯁꯇꯗꯤ ꯑꯜꯂꯥꯍ ꯑꯃꯈꯛꯇꯅꯤ, ꯑꯜꯂꯥꯍꯒꯤ ꯑꯇꯣꯞꯄꯗ ꯂꯥꯠꯄ ꯌꯥꯕ ꯃꯄꯨ ꯑꯃꯐꯥꯎꯕ ꯂꯩꯇꯦ ꯍꯥꯏꯔꯤꯁꯤ ꯑꯩꯈꯣꯏꯅ ꯀꯂꯤꯃꯥꯗ ꯑꯩꯈꯣꯏꯅ ꯑꯍꯦꯠ ꯇꯧꯈ꯭ꯔꯕꯅꯦꯕ꯫ ꯑꯗꯨꯒ ꯌꯣꯛꯄꯤ ꯊꯥꯛꯄꯤꯔꯤꯕ ꯉꯝꯕ ꯃꯄꯨꯁꯨ ꯃꯍꯥꯛ ꯈꯛꯇꯅꯤ, ꯇꯧꯔꯤꯕ ꯄꯣꯠꯁꯛ ꯈꯨꯗꯤꯡꯃꯛ, ꯑꯣꯏꯔꯛꯏꯕ ꯄꯣꯠꯁꯛ ꯈꯨꯗꯤꯡꯃꯛ ꯃꯍꯥꯛ ꯈꯛꯇꯅꯤ, ꯏꯖꯠ ꯄꯤꯔꯤꯕꯁꯨ ꯃꯍꯥꯛ ꯈꯛꯇꯅꯅꯤ, ꯄꯨꯔꯤ ꯗꯨꯅꯤꯌꯥꯁꯤꯗ ꯑꯣꯏꯍꯜꯂꯤꯕ ꯊꯕꯛ ꯈꯨꯗꯤꯡꯃꯛꯁꯤ ꯃꯍꯥꯛ ꯈꯛꯇꯅꯤ ꯍꯥꯏꯕꯁꯤ ꯑꯩꯈꯣꯏ ꯃꯨꯁꯜꯃꯥꯟꯗꯤ ꯊꯥꯖꯕꯒꯤꯅꯦꯕ ꯑꯩꯈꯣꯏꯅ ꯃꯨꯁꯜꯃꯥꯟ ꯍꯥꯏꯔꯤꯕꯁꯤ꯫ ꯑꯗꯨꯒ ꯀꯔꯤꯒꯨꯝꯕ ꯃꯈꯣꯏꯒꯤꯗꯤ ꯕꯨꯠꯁꯤꯡꯁꯤ ꯑꯗꯨꯇ ꯅꯠꯇꯅ ꯇꯣꯉꯥꯟ ꯇꯣꯉꯥꯟꯕ ꯃꯤꯑꯣꯏ, ꯃꯈꯣꯏꯒꯤ ꯃꯄꯨꯟꯁꯤꯡꯁꯤꯗ ꯌꯦꯛꯅꯕ ꯀꯥꯡꯕꯨꯁꯨ ꯂꯩꯔꯤꯗꯅ, ꯃꯈꯣꯏꯒꯤ ꯇꯣꯉꯥꯟ ꯇꯣꯉꯥꯟꯕ꯫ ꯑꯗꯨ ꯌꯦꯛꯅꯕ ꯀꯥꯡꯕꯨꯁꯤꯅ ꯕꯨꯠ ꯑꯃ ꯂꯥꯠꯈ꯭ꯔꯦ, ꯑꯗꯨꯒꯤ ꯕꯨꯠꯇꯨꯒ ꯃꯈꯣꯏ ꯀꯩꯗꯧꯅꯨꯡꯗ ꯑꯗꯨꯒꯤ ꯕꯨꯠꯇꯨ ꯑꯃꯨꯛ ꯍꯜꯂꯒ ꯃꯣꯏ ꯌꯦꯛꯅꯕ ꯃꯁꯦꯟ ꯂꯥꯠꯅꯔꯣꯏꯌꯦꯕ꯫ ꯑꯃꯅ ꯑꯃꯒ ꯊꯤꯅꯩꯌꯦꯕ, ꯇꯣꯈꯥꯏ ꯇꯣꯈꯥꯏ ꯇꯥꯟꯍꯜꯂꯦꯕ꯫ ꯑꯗꯨꯅ ꯃꯈꯣꯏ ꯃꯈꯣꯏꯒꯤ ꯕꯨꯠꯁꯤꯡꯗꯨꯗ ꯃꯈꯣꯏꯅ ꯍꯥꯏꯔꯝꯃꯦꯕ, "ꯑꯁꯤꯒꯤ ꯀꯥꯡꯕꯨꯁꯤ ꯑꯩꯈꯣꯏꯒꯤ ꯌꯦꯛꯅꯕꯅꯤ, ꯑꯗꯨꯅ ꯅꯪꯒꯤꯁꯨ ꯌꯦꯛꯅꯕꯅꯦꯅ"꯫ ꯑꯗꯨꯅ ꯑꯃꯅ ꯑꯃꯒꯤ ꯃꯅꯥꯛꯇ ꯁꯝꯅꯔꯝꯗꯦꯕ, ꯕꯨꯠꯁꯤꯒꯤ ꯃꯅꯥꯛꯇ ꯐꯥꯎꯕ ꯁꯝꯅꯔꯝꯗꯦꯕ, ꯃꯈꯣꯏꯅ ꯁꯥꯊꯤꯕꯒꯤ ꯆꯥꯡꯁꯦ꯫ ꯑꯗꯣ ꯁꯤꯒꯤ ꯕꯨꯠ ꯃꯌꯥꯝꯁꯤꯡꯁꯤꯒꯤ ꯃꯅꯨꯡꯗꯒꯤ ꯈ꯭ꯋꯥꯏꯗꯒꯤ ꯆꯥꯎꯕ ꯕꯨꯠ ꯃꯈꯣꯏꯅ ꯈꯟꯗꯣꯛꯑꯒ ꯊꯝꯃꯝꯃꯤꯕꯁꯤ, ꯁꯤꯒꯤ ꯃꯃꯥꯡꯗ ꯂꯥꯛꯈꯤꯕ ꯂꯥꯠ ꯑꯃꯁꯨꯡ ꯎꯖ꯭ꯖꯥ, ꯁꯤꯒꯤꯁꯤ ꯑꯩꯈꯣꯏꯒꯤ ꯑꯏꯪꯕꯗꯅ ꯕꯨꯠ ꯑꯃ, ꯑꯗꯨꯒ ꯑꯁꯥꯕꯒꯤ ꯕꯨꯠ ꯇꯣꯉꯥꯟꯅ, ꯁꯤ ꯑꯆꯧꯕ ꯑꯅꯤꯅꯦꯕ꯫ ꯁꯤꯒꯤꯁꯤ ꯖꯪꯒꯤ ꯎꯍꯨꯗꯇꯁꯨ ꯑꯕꯨ ꯁꯨꯐꯤꯌꯥꯟꯅ ꯅꯥꯔꯥꯅꯦꯕ ꯂꯒꯥꯏꯈ꯭ꯔꯤꯕꯁꯤ꯫ ꯑꯗꯨꯒꯤ ꯃꯅꯨꯡꯁꯤꯡꯗꯨꯗꯒꯤ ꯈ꯭ꯋꯥꯏꯗꯒꯤ ꯆꯥꯎꯕ ꯕꯨꯠ ꯑꯃꯁꯨ ꯂꯩꯔꯤꯕ꯫ ꯁꯤꯒꯤ ꯕꯨꯠꯁꯤꯒꯤ ꯃꯇꯥꯡꯗꯅꯦꯕ ꯍꯨꯕꯨꯜ ꯍꯥꯏꯔꯤꯕ ꯕꯨꯠꯁꯤ꯫ ꯁꯤꯗꯁꯨ ꯑꯕꯨ ꯖꯍꯜꯗꯨꯅ, ꯑꯩꯈꯣꯏꯒꯤ ꯑꯕꯨ ꯁꯨꯐꯤꯌꯥꯟꯁꯤꯅ ꯖꯪꯒꯤ ꯎꯍꯨꯗꯁꯤ ꯁꯤꯒꯤꯁꯤꯗ ꯈꯤꯇꯪ ꯉꯝꯕꯗꯨ ꯎꯕ ꯃꯇꯝꯗ ꯃꯈꯣꯏ ꯅꯥꯔꯥ ꯂꯒꯥꯏꯈ꯭ꯔꯤꯕꯁꯤ, ꯑꯜꯂꯥꯍꯒꯤ ꯔꯁꯨꯜꯅꯁꯨ ꯑꯗꯨꯒꯤ ꯄꯥꯎꯈꯨꯝ ꯄꯤꯌꯨꯅ ꯁꯍꯥꯕꯥꯏ ꯀꯦꯔꯥꯝꯁꯤꯡꯁꯤꯗ ꯍꯥꯏꯍꯟꯈ꯭ꯔꯤꯕꯁꯤ, "والله أعلى وأجل، والله أعلى وأجل"꯫ ꯑꯜꯂꯥꯍꯒꯤ ꯖꯥꯠꯁꯤ ꯈ꯭ꯋꯥꯏꯗꯒꯤ ꯍꯦꯟꯅ ꯆꯥꯎꯕꯅꯤ, ꯅꯈꯣꯏꯒꯤ ꯕꯨꯠꯇꯨꯅ ꯀꯔꯤꯝꯇ ꯑꯣꯏꯕ ꯌꯥꯕ ꯅꯠꯇꯦ, ꯅꯈꯣꯏꯗꯨꯗꯤ ꯂꯦꯡ ꯑꯣꯠꯄ ꯐꯥꯎ ꯌꯥꯕ ꯅꯠꯇꯦ꯫ ꯑꯩꯈꯣꯏꯒꯤ ꯑꯜꯂꯥꯍꯅ ꯑꯣꯏꯍꯜꯂꯤꯕ ꯄꯣꯠꯁꯛ ꯈꯨꯗꯤꯡꯃꯛ ꯑꯁꯤ ꯑꯩꯈꯣꯏꯒꯤ ꯑꯜꯂꯥꯍꯅ ꯑꯣꯏꯍꯜꯂꯤꯃꯦ ꯍꯥꯏꯕꯁꯤ ꯑꯜꯂꯥꯍꯒꯤ ꯔꯁꯨꯜꯅ ꯁꯍꯥꯕꯥꯏ ꯀꯦꯔꯥꯝꯁꯤꯡꯁꯤꯒꯤ ꯖꯔꯤꯌꯥꯗꯒꯤ ꯅꯥꯔꯥ ꯂꯒꯥꯏꯍꯟꯈ꯭ꯔꯤꯃꯦꯕ꯫ ꯑꯗꯨꯅ ꯁꯤꯒꯤ ꯕꯨꯠꯁꯤꯒꯤ ꯃꯇꯥꯡꯗꯅꯦꯕ ꯂꯥꯛꯏꯕꯁꯤ, ꯍꯖꯔꯠ ꯕꯤꯕꯤ ꯍꯥꯂꯤꯃꯥ ꯁꯥꯗꯤꯌꯥ ꯔꯗꯤꯌꯜꯂꯥꯍꯨ ꯇꯥꯂꯥ ꯑꯟꯍꯥꯒꯤ ꯃꯇꯥꯡꯗ꯫ ꯖꯕ ꯅꯕꯤ ꯑꯂꯩꯍꯤ ꯁꯂꯥꯇꯨ ꯋꯁꯁꯂꯥꯝꯁꯤ ꯃꯥꯒꯤ ꯁꯪꯒꯣꯝ ꯄꯤꯊꯛꯄꯒꯤ ꯖꯃꯥꯅꯥꯁꯤ ꯆꯍꯤ 4ꯅꯦꯕ꯫ ꯑꯗꯨ ꯄꯤꯊꯣꯛꯄ ꯃꯇꯝ ꯌꯧꯔꯛꯑꯕꯅꯦꯕ꯫ ꯑꯗꯨꯕꯨ ꯃꯥꯅ ꯈꯔ ꯀꯩꯗꯧꯔꯒ ꯍꯥꯏꯔꯒ, "ꯑꯩ ꯃꯇꯝ ꯈꯔ ꯂꯣꯏꯅꯈꯤꯒꯦꯅ" ꯍꯥꯏꯔꯒ ꯊꯝꯍꯧꯕꯅꯦꯕ ꯍꯖꯔꯠ ꯍꯥꯂꯤꯃꯥ ꯁꯥꯗꯤꯌꯥꯁꯤꯅ ꯅꯕꯤ ꯑꯂꯩꯍꯤ ꯁꯂꯥꯇꯨ ꯋꯁꯁꯂꯥꯝꯁꯤ꯫ ꯀꯔꯤꯒꯤ? ꯅꯕꯤꯒꯤ ꯌꯨꯝꯁꯤꯗ ꯅꯕꯤꯁꯤ ꯂꯥꯛꯄ ꯃꯇꯝꯗ ꯃꯍꯥꯛꯀꯤ ꯔꯍꯃꯠ ꯕꯔꯀꯠ ꯃꯌꯥꯝꯁꯤꯡꯁꯤ ꯎꯕꯁꯤꯗ ꯑꯩꯈꯣꯏꯒꯤ ꯅꯕꯤꯁꯤ ꯊꯥꯗꯣꯛꯅꯤꯡꯗꯕꯅꯦꯕ꯫ ꯑꯗꯨꯕꯨ ꯅꯣꯡꯃ ꯅꯨꯃꯤꯠ ꯑꯃ ꯃꯆꯤꯟ ꯃꯅꯥꯎ ꯑꯅꯤ ꯍꯥꯃꯦꯡ ꯁꯦꯜꯂꯤꯉꯩ ꯃꯔꯛꯁꯤꯗ ꯅꯕꯤ ꯑꯂꯩꯍꯤ ꯁꯂꯥꯇꯨ ꯋꯁꯁꯂꯥꯝꯁꯤꯒꯤ ꯃꯅꯥꯛꯇ ꯍꯖꯔꯠ ꯖꯤꯕ꯭ꯔꯤꯜ ꯂꯥꯛꯑꯦ꯫ ꯑꯗꯨꯒ ꯃꯍꯥꯛꯀꯤ ꯑꯩꯈꯣꯏꯒꯤ ꯀꯔꯤꯁꯦ, ꯑꯩꯈꯣꯏ ꯃꯍꯥꯛꯀꯤ ꯁꯤꯅꯥ ꯃꯨꯕꯥꯔꯛ, ꯊꯕꯥꯛ ꯃꯨꯕꯥꯔꯛꯁꯤ ꯈꯥꯏꯗꯣꯛꯑꯒ ꯃꯍꯥꯛꯀꯤ ꯊꯃꯣꯏꯁꯤ ꯂꯧꯊꯣꯛꯑꯒ ꯖꯝꯖꯝꯒꯤ ꯏꯁꯤꯡꯁꯤꯅ ꯆꯥꯝꯊꯣꯛꯄꯅꯦꯕ꯫ ꯆꯥꯝꯊꯣꯛꯑꯕ ꯃꯇꯨꯡꯗ ꯀꯔꯤꯒꯤ ꯊꯃꯣꯏꯗ ꯑꯃꯣꯠꯄ ꯃꯌꯥꯝꯁꯤꯡ, ꯂꯩꯇꯕ ꯃꯌꯥꯝꯁꯤꯡ ꯂꯩꯔꯛꯑꯒꯁꯨ ꯂꯩꯇꯅꯉꯥꯏꯒꯤ, ꯑꯗꯨꯒ ꯂꯩꯔꯛꯇꯅꯉꯥꯏꯒꯤꯁꯨꯅꯦꯕ꯫ ꯂꯩꯔꯝꯃꯦꯅꯦ, ꯑꯗꯨꯁꯨ ꯀꯣꯛꯈꯤꯅꯉꯥꯏꯒꯤ, ꯑꯗꯨꯒ ꯂꯩꯁꯨ ꯂꯩꯔꯛꯇꯅꯉꯥꯏꯒꯤ ꯑꯗꯨꯒꯨꯝꯂꯕ, ꯑꯜꯂꯥꯍꯅ ꯍꯖꯔꯠ ꯖꯤꯕ꯭ꯔꯤꯜꯁꯦ ꯊꯥꯔꯛꯑꯒ ꯃꯥꯒꯤ ꯊꯕꯥꯛꯁꯤ ꯈꯥꯏꯗꯣꯛꯑꯒ ꯊꯃꯣꯏꯁꯤ ꯂꯧꯊꯣꯛꯑꯒ ꯖꯝꯖꯝꯒꯤ ꯏꯁꯤꯡꯁꯤꯅ ꯆꯥꯝꯕꯁꯤ ꯃꯥꯒꯤ ꯃꯆꯤꯟ ꯃꯅꯥꯎ ꯑꯃꯗꯨꯅ ꯎꯕꯅꯦꯕ꯫ ꯑꯗꯨꯒꯤ ꯃꯇꯝ ꯑꯗꯨꯗ ꯆꯦꯜꯂꯛꯑꯒ ꯍꯖꯔꯠ ꯍꯂꯤꯃꯥꯁꯤꯗ ꯇꯝꯕꯅꯦꯕ, "ꯏꯃꯥ, ꯑꯗꯨꯒꯨꯝꯂꯕ ꯑꯩꯒꯤ ꯚꯥꯏ ꯑꯗꯣ, ꯑꯗꯨ ꯃꯤꯑꯣꯏ ꯑꯅꯤ ꯂꯥꯛꯑꯒ, ꯐꯔꯤꯁꯇꯥ ꯑꯅꯤ ꯂꯥꯛꯑꯒ ꯃꯥꯒꯤ ꯊꯕꯥꯛꯇꯨ ꯈꯥꯏꯗꯣꯛꯍꯧꯔꯦ, ꯑꯣꯄꯔꯦꯁꯟ ꯇꯧꯍꯧꯔꯦ꯫" ꯁꯤꯒꯤ ꯃꯇꯥꯡꯗ ꯀꯣꯟꯅ ꯏꯟꯁꯥꯜꯂꯥ ꯂꯥꯛꯑꯒꯗꯤ ꯑꯩꯈꯣꯏ ꯅꯩꯅꯁꯦꯕ꯫ ꯑꯗꯨꯃꯥꯏꯅ ꯇꯧꯍꯧꯔꯦ ꯍꯥꯏꯕ ꯃꯇꯝꯁꯤꯗ ꯉꯁꯥꯏꯒꯤ ꯍꯖꯔꯠ ꯍꯂꯤꯃꯥ ꯁꯥꯗꯤꯌꯥꯁꯤ ꯆꯦꯜꯂꯛꯑꯒ ꯅꯕꯤꯁꯤ ꯐꯝꯃꯒꯅꯦꯕ ꯂꯩꯔꯝꯃꯤꯕꯁꯤ, ꯋꯥꯈꯜ ꯄꯨꯔꯥ ꯑꯉꯛꯄ ꯑꯃ ꯆꯜꯂꯒ ꯃꯥꯒꯤ ꯃꯥꯏꯊꯣꯡꯗ ꯑꯉꯛꯄ ꯇꯥꯖꯨꯕ ꯑꯣꯏꯕ ꯑꯁꯥꯔꯁꯤ ꯎꯔꯝꯃꯦꯕ꯫ ꯑꯗꯨ ꯁꯤꯕꯨ ꯁꯛꯀꯦ ꯁꯗꯔ ꯍꯥꯏꯅ ꯈꯪꯅꯩꯌꯦꯕ꯫ ꯐꯔꯤꯁꯇꯥ ꯑꯅꯤ ꯂꯥꯛꯑꯒ ꯅꯕꯤꯒꯤ, ꯑꯩꯈꯣꯏꯒꯤ ꯏꯁꯥꯔꯥ ꯇꯧꯕ ꯃꯇꯝꯗ ꯊꯕꯥꯛꯇꯨ ꯂꯧꯊꯣꯛꯈ꯭ꯔꯦ, ꯑꯗꯨꯒ ꯆꯥꯝꯊꯣꯛꯑꯦ, ꯑꯗꯨꯒ ꯍꯟꯗꯅ ꯑꯃꯨꯛꯀ ꯏꯁꯥꯔꯥ ꯇꯧ, ꯍꯥꯟꯅꯒꯤ ꯃꯐꯝꯗ ꯍꯟꯖꯜꯂꯝ꯫ ꯁꯤꯕꯨ ꯁꯛꯀꯦ ꯁꯗꯔ ꯀꯧꯋꯦꯕ꯫ ꯁꯤꯒꯨꯝꯕ ꯃꯐꯝ ꯑꯍꯨꯝꯗ ꯅꯕꯤ ꯑꯂꯩꯍꯤ ꯁꯂꯥꯇꯨ, ꯒꯥꯂꯤꯕꯟ ꯃꯐꯝ ꯑꯍꯨꯝ ꯃꯔꯤ, ꯑꯗꯨꯝ ꯕꯍꯔꯍꯥꯜ ꯃꯐꯝ ꯑꯍꯨꯝ ꯃꯔꯤꯁꯤꯗ ꯁꯤꯒꯤ ꯊꯧꯗꯣꯛꯁꯤ ꯊꯣꯛꯈꯤꯑꯕ꯫ ꯑꯗꯨ ꯀꯔꯝ ꯀꯔꯝꯕ ꯃꯐꯝꯗꯅꯣ, ꯀꯔꯤ ꯃꯔꯝꯒꯤꯅꯣ ꯍꯥꯏꯕꯗꯨ ꯏꯟꯁꯥꯜꯂꯥ ꯀꯣꯟꯅ ꯂꯥꯛꯑꯒꯗꯤ ꯑꯩꯈꯣꯏ ꯅꯩꯅꯃꯤꯟꯅꯁꯦꯕ꯫ ꯁꯤꯒꯤ ꯄꯣꯠꯁꯛꯁꯤ ꯎꯕ ꯃꯇꯝꯗ ꯃꯍꯥꯛꯅ ꯂꯩꯔꯤꯕ, ꯍꯖꯔꯠ ꯍꯂꯤꯃꯥꯁꯤꯅ ꯂꯩꯔꯤꯕ ꯃꯤꯁꯤꯡꯁꯤꯗ ꯀꯩꯗꯧꯋꯦꯕ? ꯑꯩꯈꯣꯏꯒꯤ ꯃꯁꯣꯔꯥ ꯇꯧꯋꯦꯕ꯫ ꯀꯔꯝꯍꯥꯏꯅ ꯇꯧꯁꯤꯒꯦ? ꯑꯅ ꯃꯁꯣꯔꯥ ꯇꯧꯕ ꯃꯇꯝꯗ ꯂꯩꯔꯤꯕ ꯀꯔꯣꯏ ꯂꯩꯀꯥꯏꯒꯤ ꯅꯨꯄꯤꯁꯤꯡꯗꯨꯅ ꯍꯥꯏꯔꯝꯃꯦꯕ, "ꯑꯦ ꯍꯂꯤꯃꯥ, ꯅꯍꯥꯛꯀꯤ ꯏꯆꯥꯁꯤꯗ ꯕꯨꯠ ꯏꯟꯅꯔꯦ, ꯑꯗꯨ ꯂꯥꯏ ꯇꯤꯟꯒꯤ ꯑꯣꯛꯅꯕ ꯃꯥꯜꯂꯤ꯫ ꯑꯗꯨꯅ ꯃꯥꯏꯕꯤ ꯑꯃ ꯂꯩꯕꯅꯤ, ꯁꯤꯒꯤ ꯃꯥꯏꯕꯤꯁꯤꯒꯤ ꯃꯅꯥꯛꯇ ꯆꯠꯂꯣꯅ", ꯑꯩꯈꯣꯏꯒꯤ ꯅꯕꯤ ꯑꯂꯩꯍꯤ ꯁꯂꯥꯇꯨ ꯁꯂꯥꯝꯁꯤ ꯃꯥꯏꯕꯤꯁꯤꯒꯤ ꯃꯅꯥꯛꯇ ꯄꯨꯔꯒ ꯆꯠꯄꯅꯦꯕ꯫ ꯑꯗꯨꯒꯤ ꯃꯇꯝ ꯑꯗꯨꯗ ꯃꯥꯏꯕꯤꯁꯤꯅ ꯅꯕꯤꯒꯤ ꯃꯥꯏꯊꯣꯡꯁꯤ ꯎꯕ ꯀꯥꯟꯗꯅꯦꯕ ꯑꯉꯛꯄ ꯑꯃ ꯆꯟꯈ꯭ꯔꯤꯁꯦ꯫ ꯑꯗꯨꯗ ꯍꯥꯏꯈꯤꯑꯕ, "ꯑꯦ ꯃꯌꯥꯝ, ꯅꯈꯣꯏ ꯈꯪꯍꯧꯔꯣ, ꯁꯤꯒꯤ ꯅꯨꯄꯥꯁꯤꯅꯤ ꯍꯌꯦꯡ ꯆꯥꯎꯔꯛꯑꯕ ꯃꯇꯨꯡꯗ ꯑꯩꯈꯣꯏꯒꯤ ꯒꯥꯔꯠ ꯇꯧꯒꯗꯧꯔꯤꯕꯁꯤ꯫ ꯖꯣ ꯑꯩꯈꯣꯏꯒꯤ ꯗꯤꯟꯁꯤ ꯕꯤꯜꯀꯨꯜ ꯇꯕꯗꯤꯜ ꯑꯣꯏꯒꯗꯧꯔꯤꯁꯦꯅ" ꯃꯌꯥꯝꯁꯤꯡꯁꯤꯗ ꯑꯦꯂꯥꯟ ꯇꯧꯕꯅꯦꯕ꯫ ꯑꯗꯨꯅ ꯌꯥꯔꯤꯃꯇꯤꯛ ꯃꯍꯥꯛꯁꯦ ꯁꯤꯒꯤꯁꯤ ꯑꯩꯈꯣꯏ ꯂꯣꯏꯖꯟꯅꯉꯥꯏꯒꯤ, ꯅꯥꯎꯖꯨꯕꯤꯜꯂꯥ, ꯅꯕꯤ ꯑꯂꯩꯍꯤ ꯁꯂꯥꯇꯨ ꯁꯂꯥꯝ꯫ ꯑꯗꯨꯒꯤ ꯃꯇꯝꯗ ꯍꯖꯔꯠ ꯍꯂꯤꯃꯥꯁꯤꯅ ꯅꯕꯤ ꯑꯂꯩꯍꯤ ꯁꯂꯥꯇꯨ ꯁꯂꯥꯝꯁꯤꯕꯨ ꯑꯦꯅꯤ ꯀꯣꯁꯤꯁ ꯇꯧꯔꯒ ꯄꯨꯔꯒ ꯃꯐꯝꯁꯤꯗꯒꯤ ꯂꯥꯛꯈꯤꯑꯕ꯫ ꯑꯗꯨꯒ ꯁꯤꯒꯤ ꯊꯧꯗꯣꯛꯁꯤ ꯑꯣꯏꯔꯕ ꯃꯇꯨꯡꯗꯨꯗꯅꯦꯕ ꯃꯍꯥꯛꯅ ꯍꯖꯔꯠ ꯍꯂꯤꯃꯥꯁꯤꯅ ꯊꯤꯟꯗꯣꯛꯄꯅꯦꯅ ꯂꯥꯛꯏꯕꯁꯤ꯫ ꯂꯥꯛꯄ ꯃꯇꯝꯗ ꯉꯁꯥꯏꯒꯤ ꯍꯨꯕꯨꯜ ꯕꯨꯠ ꯍꯥꯏꯔꯤꯕ ꯈ꯭ꯋꯥꯏꯗꯒꯤ ꯆꯥꯎꯕ ꯕꯨꯠꯁꯤ, ꯁꯤ ꯂꯩꯕ ꯃꯐꯝꯁꯤꯗ ꯃꯤꯁꯨ ꯈꯔ ꯇꯤꯜꯂꯤ꯫ ꯑꯗꯨꯒꯤ ꯃꯐꯝ ꯑꯗꯨꯗ ꯍꯖꯔꯠ ꯍꯥꯂꯤꯃꯥ ꯁꯥꯗꯤꯌꯥꯁꯤꯅ ꯑꯩ ꯀꯖꯥꯏ ꯍꯥꯖꯠ ꯏꯁꯇꯤꯟꯖꯥ ꯇꯧꯔꯨꯒꯦꯅ ꯅꯕꯤꯁꯤ ꯃꯐꯝ ꯑꯃꯗ ꯂꯦꯞꯄꯒ ꯊꯝꯍꯜꯂꯝꯕꯅꯦꯕ꯫ ꯑꯗꯨꯒ ꯍꯖꯔꯠ ꯍꯂꯤꯃꯥꯁꯦ ꯀꯖꯥꯏ ꯍꯥꯖꯠꯀꯤꯅꯦꯅ ꯆꯠꯈ꯭ꯔꯦ꯫ ꯍꯜꯂꯛꯄ ꯃꯇꯝꯗ ꯑꯩꯈꯣꯏꯒꯤ ꯅꯕꯤꯁꯤ ꯂꯩꯔꯝꯗꯕꯅꯦꯕ꯫ ꯁꯤꯗ ꯃꯥꯅ ꯑꯗꯨꯛꯀꯤ ꯃꯇꯤꯛ ꯊꯋꯥꯏꯁꯤ ꯅꯨꯡꯉꯥꯏꯇꯗꯅ, ꯋꯥꯈꯜꯁꯤ ꯅꯨꯡꯉꯥꯏꯇꯗꯅ ꯀꯞꯄꯣ ꯂꯥꯎꯕꯣ ꯇꯧꯈꯤꯑꯕ ꯍꯖꯔꯠ ꯍꯂꯤꯃꯥꯁꯦ꯫ ꯑꯩꯒꯤ ꯑꯗꯨꯒꯨꯝꯂꯕ ꯂꯛꯇꯦ ꯖꯤꯒꯔ, ꯅꯨꯔꯤ ꯅꯖꯔ, ꯑꯩꯒꯤ ꯃꯥꯏꯊꯣꯡꯗꯒꯤ ꯑꯣꯖꯜ ꯑꯣꯏꯈꯤꯕꯁꯦ, ꯑꯩ ꯁꯤꯈꯤꯕꯅ ꯐꯩ, ꯃꯐꯝꯁꯤꯗꯒꯤ ꯑꯩ ꯂꯦꯡꯉꯣꯏ, ꯖꯕ ꯇꯛꯀꯤ ꯑꯗꯨꯒꯨꯝꯂꯕ ꯑꯩꯒꯤ ꯏꯆꯥꯗꯨ ꯐꯪꯗ꯭ꯔꯤ ꯐꯥꯎꯕꯅ꯫ ꯃꯥꯁꯤ ꯀꯞꯄꯋꯣ ꯂꯥꯎꯕꯋꯣ ꯃꯐꯝꯗꯨꯗ ꯊꯔꯣ ꯃꯔꯣ ꯑꯣꯟꯕꯈꯣꯏ ꯇꯧꯕ ꯃꯇꯝꯁꯤꯗ ꯍꯅꯨꯕ ꯑꯃꯅ ꯆꯪꯁꯜꯂꯛꯑꯒ ꯍꯥꯏꯌꯦꯕ ꯍꯖꯔꯠ ꯍꯂꯤꯃꯥꯁꯤꯗ, "ꯑꯦ ꯍꯂꯤꯃꯥ, ꯑꯦ ꯅꯨꯄꯤ, ꯑꯗꯨꯒꯨꯝꯂꯕ ꯅꯍꯥꯛꯀꯤ ꯄꯔꯤꯁꯥꯅꯤ ꯑꯣꯏꯕꯁꯤ ꯑꯩꯈꯣꯏ ꯌꯦꯡꯕ ꯉꯝꯗ꯭ꯔꯦ, ꯅꯍꯥꯛꯀꯤ ꯑꯋꯥꯕꯁꯤ ꯑꯩꯈꯣꯏ ꯌꯦꯡꯕ ꯉꯝꯗ꯭ꯔꯦ, ꯑꯩꯈꯣꯏ ꯀꯔꯤꯝꯇ ꯇꯧꯕ ꯉꯝꯗ꯭ꯔꯦ꯫ ꯑꯗꯣ ꯑꯩ ꯇꯔꯇꯤꯞ ꯑꯃꯈꯛꯇꯪꯗꯤ ꯇꯥꯛꯀꯦ" ꯁꯤꯅꯦꯕ꯫ ꯀꯔꯝꯕ ꯇꯔꯇꯤꯞꯅꯣ? ꯁꯤꯗ ꯑꯅꯛꯄꯗ ꯍꯨꯕꯨꯜ ꯕꯨꯠ ꯍꯥꯏꯅ ꯑꯃ ꯂꯩ, ꯈ꯭ꯋꯥꯏꯗꯒꯤ ꯆꯥꯎꯕ ꯃꯇꯤꯛ ꯃꯒꯨꯟ ꯂꯩꯕ ꯕꯨꯠꯅꯤ꯫ ꯁꯤꯒꯤ ꯃꯐꯝ ꯑꯁꯤꯗ ꯅꯪ ꯆꯠꯂꯣ, ꯑꯗꯨꯒ ꯅꯪꯒꯤ ꯅꯤꯌꯨ ꯁꯤꯅꯦꯕ, ꯑꯗꯨꯒ ꯍꯥꯏꯖꯔꯨꯆꯣ, ꯑꯩꯒꯤ ꯏꯆꯥꯅꯨꯄꯥꯁꯦ ꯃꯐꯝ ꯑꯁꯤꯗꯩ ꯃꯥꯡꯈ꯭ꯔꯦ, ꯍꯜꯂꯒ ꯄꯤꯕꯤꯌꯣꯅ꯫ ꯁꯨꯡꯁꯣꯏ ꯁꯣꯏꯗꯅꯃꯛꯀꯤ ꯑꯗꯨꯒꯨꯝꯂꯕ ꯀꯔꯤꯝ, ꯑꯗꯨꯒꯨꯝꯂꯕ ꯌꯥꯝꯅ ꯃꯇꯤꯛ ꯃꯒꯨꯟ ꯂꯩꯕ ꯍꯨꯕꯨꯜ ꯕꯨꯠ ꯑꯗꯨꯅ ꯅꯍꯥꯛꯀꯤ ꯏꯆꯥꯅꯨꯄꯥꯁꯤ ꯍꯜꯂꯒ ꯄꯤꯔꯛꯄ ꯌꯥꯏ, ꯑꯃꯨꯛꯇꯪ ꯆꯠꯂꯒ ꯇ꯭ꯔꯥꯏ ꯇꯧ ꯍꯥꯏꯕꯅꯦꯕ꯫ ꯍꯖꯔꯠ ꯍꯂꯤꯃꯥꯅ ꯍꯥꯏꯕꯁꯦ, "ꯑꯦ ꯍꯅꯨꯕ, ꯅꯍꯥꯛꯅ ꯈꯪꯗ꯭ꯔꯦ, ꯖꯤꯁ ꯋꯛꯇ ꯁꯤꯒꯤ ꯑꯩꯒꯤ ꯏꯆꯥꯁꯦ ꯗꯨꯅꯤꯌꯥꯗ ꯂꯥꯛꯄ ꯃꯇꯝꯗ ꯑꯗꯨꯒꯨꯝꯂꯕ ꯕꯨꯠꯁꯤꯡꯗꯨꯒꯤ ꯀꯔꯤ ꯍꯥꯂꯠ ꯑꯣꯏꯈꯤꯕꯅꯣ ꯍꯥꯏꯕꯗꯨ ꯅꯪꯅ ꯈꯪꯕ ꯅꯠꯇꯦ꯫ ꯑꯩꯒꯤ ꯏꯃꯤꯠꯁꯤꯅ ꯎꯔꯕꯅꯦ, ꯑꯩꯗꯤ ꯈꯪꯉꯤꯕꯅꯤ꯫ ꯑꯗꯨꯅ ꯅꯪꯒꯤ ꯑꯗꯨꯒꯨꯝꯂꯕ ꯃꯇꯤꯛ ꯃꯒꯨꯟ ꯂꯩꯌꯦꯅ ꯍꯥꯏꯔꯤꯕ ꯕꯨꯠꯇꯨ ꯀꯌꯥ ꯌꯥꯝꯅ ꯆꯥꯎꯕ ꯕꯨꯠꯅꯣ, ꯑꯗꯨ ꯑꯩꯒꯤ ꯑꯗꯨꯒꯨꯝꯂꯕ ꯏꯆꯥꯗꯨꯒꯤ ꯃꯃꯥꯡꯗꯗꯤ ꯀꯔꯤꯝꯇ ꯅꯠꯇꯦ" ꯁꯤꯅꯦꯕ꯫ "ꯑꯗꯨꯅ ꯅꯪ ꯃꯐꯝꯁꯤꯗꯒꯤ ꯆꯠꯈ꯭ꯔꯣ, ꯑꯗꯨꯒꯨꯝꯕꯒꯤ ꯋꯥ ꯄꯜꯂꯛꯀꯅꯨ" ꯍꯥꯏꯕꯗꯨꯅꯦꯕ ꯍꯖꯔꯠ ꯍꯂꯤꯃꯥꯅ ꯍꯥꯏꯔꯤꯕꯁꯦ꯫ ꯑꯗꯣ ꯉꯁꯥꯏꯒꯤ ꯍꯅꯨꯕꯁꯤꯗꯤ ꯃꯈꯣꯏꯗꯤ ꯕꯨꯠꯇ ꯊꯥꯖꯕ ꯀꯧꯕꯅꯤꯅ, ꯑꯗꯨꯛ ꯌꯥꯝꯅ ꯆꯥꯎꯈ꯭ꯔꯕ ꯕꯨꯠꯇꯨꯗ ꯃꯥꯅ ꯍꯥꯏꯌꯦꯕ, "ꯑꯦ ꯍꯂꯤꯃꯥ, ꯑꯦ ꯅꯨꯄꯤ, ꯇꯁꯦꯡꯅꯃꯛꯀꯤ ꯑꯣꯏꯅ ꯅꯪꯒꯤ ꯍꯥꯂꯠꯁꯤ ꯑꯩꯈꯣꯏ ꯌꯦꯡꯕ ꯉꯝꯗ꯭ꯔꯦ꯫ ꯑꯗꯨꯛꯀꯤ ꯃꯇꯤꯛ ꯑꯩꯈꯣꯏꯅ ꯍꯦꯟꯅ ꯋꯥꯔꯦ꯫ ꯅꯪ ꯑꯗꯨꯛ ꯌꯥꯝꯅ ꯀꯞꯄꯣ ꯂꯥꯎꯕꯣ ꯇꯧꯕ, ꯑꯗꯨꯛ ꯌꯥꯝꯅ ꯁꯥꯊꯤꯅ ꯊꯃꯣꯏ ꯁꯣꯛꯄꯗꯣ ꯑꯩꯅ ꯌꯦꯡꯕ ꯉꯝꯗ꯭ꯔꯕꯅꯤꯅ ꯅꯪ ꯂꯩꯔꯣ, ꯑꯩ ꯑꯣꯏꯅ ꯆꯠꯂꯒ ꯍꯥꯏꯕꯤꯔꯨꯈꯤꯒꯦ" ꯁꯤꯅꯦꯕ꯫ ꯑꯗꯨꯃꯥꯏꯅ ꯍꯅꯨꯕꯁꯤ ꯐꯖꯅ ꯕꯨꯠꯁꯤ, ꯍꯨꯕꯨꯜ ꯕꯨꯠꯁꯤꯒꯤ ꯇꯋꯥꯐꯁꯤ ꯐꯖꯅ ꯇꯧꯔꯦ, ꯇꯔꯦꯠꯔꯛꯁꯤ ꯀꯣꯏꯅ ꯆꯠꯂꯦ꯫ ꯑꯗꯨꯒꯤ ꯃꯇꯝ ꯑꯗꯨꯗ ꯁꯖꯗꯥꯁꯤ ꯀꯨꯏꯅ ꯇꯥꯔꯦ꯫ ꯇꯥꯔ ꯃꯇꯨꯡꯗ ꯐꯖꯅ ꯑꯗꯕꯀꯤ ꯁꯥꯠꯇ, ꯏꯖꯠꯀꯤ ꯁꯥꯠꯇ ꯃꯈꯨꯠꯁꯤ ꯐꯖꯅ ꯄꯨꯜꯂꯦ꯫ ꯑꯗꯨꯒꯤ ꯃꯇꯨꯡ ꯑꯗꯨꯗ ꯃꯥꯅ ꯍꯥꯏꯌꯦꯕ, "ऐ बड़ी कुदरत वाले, निहायत बड़े एहसान करने वाले, आपके एहसान कुरैश पर बेइंतहा।" ꯑꯗꯨꯛ ꯌꯥꯝꯅ ꯆꯥꯎꯕ ꯀꯨꯗ꯭ꯔꯠ ꯋꯥꯂꯦ, ꯅꯤꯍꯥꯌꯠ ꯑꯩꯈꯣꯏꯒꯤ ꯑꯦꯍꯁꯥꯟ ꯇꯧꯔꯕ ꯑꯃꯁꯨꯡ ꯀꯨꯔꯩꯁꯁꯤꯡꯁꯤꯗ ꯑꯦꯍꯁꯥꯟ ꯇꯧꯕ ꯑꯗꯨꯒꯨꯝꯂꯕ ꯃꯄꯨ, ꯅꯍꯥꯛ ꯇꯁꯦꯡꯅꯃꯛꯀꯤ ꯑꯣꯏꯅ ꯉꯁꯤ ꯍꯂꯤꯃꯥ ꯁꯥꯗꯤꯌꯥ, ꯖꯣ ꯁꯪꯒꯣꯝ ꯄꯤꯊꯛꯄ ꯑꯗꯨꯒꯨꯝꯂꯕ ꯅꯨꯄꯤ, ꯃꯥꯒꯤ ꯃꯆꯥꯅꯨꯄꯥ ꯃꯨꯍꯝꯃꯗ ꯏꯕꯅꯦ ꯑꯕꯗꯨꯜꯂꯥ, ꯃꯨꯍꯝꯃꯗ ꯏꯕꯅꯦ ꯑꯕꯗꯨꯜꯂꯥ ꯁꯤꯒꯤꯁꯤ ꯃꯥꯡꯈꯤꯕꯒꯤ ꯌꯥꯝꯅ ꯊꯋꯥꯏ ꯁꯣꯛꯅ, ꯊꯋꯥꯏ ꯅꯨꯡꯉꯥꯏꯇꯅ ꯀꯞꯄꯒ ꯂꯩꯔꯦ꯫ ꯑꯗꯨꯅ ꯌꯥ ꯍꯖꯔꯠ, ꯃꯍꯥꯛꯀꯤ ꯀꯞꯄꯁꯦ ꯎꯕꯁꯤꯗ ꯑꯩꯈꯣꯏꯒꯤ ꯊꯃꯣꯏꯁꯤꯅ ꯍꯦꯟꯅ ꯆꯥꯛꯆꯔꯦ, ꯅꯨꯡꯉꯥꯏꯖꯗ꯭ꯔꯦ꯫ ꯑꯗꯨꯅ ꯃꯥꯒꯤ ꯃꯥꯡꯈ꯭ꯔꯤꯕ ꯑꯗꯨꯒꯨꯝꯂꯕ ꯃꯆꯥꯗꯣ ꯍꯜꯂꯒ ꯄꯤꯕꯤꯌꯨ, ꯏꯅꯥꯌꯠ ꯇꯧꯕꯤꯌꯨ ꯁꯤꯅꯦꯕ ꯍꯥꯏꯔꯤꯕꯁꯦ ꯉꯁꯥꯏꯒꯤ ꯍꯅꯨꯕꯁꯤꯅ꯫ ꯑꯗꯨꯒꯤ ꯃꯇꯨꯡ ꯑꯗꯨꯗ ꯀꯥꯂꯠ, ꯇꯔꯖꯃꯥ, ꯍꯥꯏꯕꯤꯔꯤꯕ ꯍꯖꯔꯠ ꯍꯂꯤꯃꯥꯅ ꯁꯤꯒꯤ ꯕꯌꯥꯟꯁꯦ ꯇꯧꯕꯤꯌꯦꯕ, ꯀꯁꯝ, ꯑꯜꯂꯥꯍꯒꯤ ꯀꯁꯝ, ꯃꯨꯍꯝꯃꯗꯀꯤ ꯃꯃꯤꯡꯁꯤ ꯍꯨꯕꯨꯜ ꯕꯨꯠꯁꯤꯅ ꯇꯥꯕ ꯃꯇꯝꯗ ꯃꯃꯥꯏꯁꯤ ꯑꯣꯟꯊꯔꯒ ꯖꯃꯤꯟꯁꯤꯗꯅꯦꯕ ꯇꯥꯔꯛꯏꯕꯁꯤ, ꯃꯃꯥꯏꯁꯤꯅ ꯑꯣꯟꯁꯤꯜꯂꯒ꯫ ꯑꯗꯨꯒꯤ ꯃꯇꯨꯡ ꯑꯗꯨꯗ ꯑꯩꯈꯣꯏꯒꯤ ꯁꯔ ꯀꯦ ꯕꯜ, ꯃꯀꯣꯛꯁꯤꯅ ꯖꯃꯤꯟꯁꯤꯗ ꯑꯣꯟꯊꯔꯒ ꯃꯀꯣꯛꯁꯤꯅ ꯑꯣꯏꯅ ꯑꯩꯈꯣꯏꯒꯤ ꯂꯥꯛꯑꯦꯗꯅ ꯆꯠꯂꯒ, ꯍꯧꯒꯠꯂꯒ ꯆꯠꯂꯒ ꯂꯥꯛꯑꯕ ꯃꯇꯨꯡꯁꯤꯗ ꯈꯣꯟꯖꯦꯜ ꯍꯧꯅ ꯍꯥꯏꯌꯦꯕ, "ꯑꯦ ꯍꯅꯨꯕ, ꯅꯍꯥꯛꯅ ꯈꯪꯗ꯭ꯔꯦ, ꯅꯍꯥꯛꯇꯤ ꯑꯗꯨꯒꯨꯝꯂꯕ ꯙꯣꯀꯥꯗꯅꯤ ꯂꯩꯔꯤꯕꯁꯤ꯫ ꯃꯨꯍꯝꯃꯗ ꯑꯃꯁꯨꯡ ꯑꯩꯒ ꯀꯣꯏ ꯇꯥꯂꯨꯛ ꯂꯩꯇꯦ꯫ ꯃꯨꯍꯝꯃꯗ ꯍꯥꯏꯔꯤꯕ ꯃꯤꯁꯛ ꯑꯁꯤꯗꯤ ꯑꯩꯈꯣꯏ ꯄꯨꯝꯅꯃꯛꯁꯤ ꯒꯥꯔꯠ ꯇꯧꯒꯗꯧꯔꯤꯕ ꯑꯗꯨꯒꯨꯝꯂꯕ ꯃꯤꯁꯛꯅꯤ꯫ ꯃꯍꯥꯛꯀꯤ ꯔꯕꯅ, ꯃꯍꯥꯛꯀꯤ ꯃꯄꯨꯅ ꯃꯍꯥꯛꯁꯤꯗꯤ ꯀꯩꯗꯧꯅꯨꯡꯗ ꯖꯥꯌꯦ ꯇꯧꯔꯣꯏ꯫ ꯃꯍꯥꯛꯀꯤ ꯔꯕ, ꯃꯍꯥꯛꯀꯤ ꯃꯄꯨꯗꯤ ꯃꯨꯍꯝꯃꯗꯀꯤ ꯃꯨꯍꯥꯐꯤꯖꯅꯤ꯫ ꯑꯗꯨꯅ ꯑꯦ ꯍꯅꯨꯕ, ꯇꯁꯦꯡꯅꯃꯛꯀꯤ ꯑꯣꯏꯅ ꯇꯥꯍꯧꯔꯣ, ꯅꯪꯅ ꯂꯣꯏꯅꯃꯛꯇꯁꯨ ꯈꯪꯍꯟꯈ꯭ꯔꯣ, ꯖꯕ ꯇꯛꯀꯤ ꯅꯈꯣꯏ ꯗꯨꯅꯤꯌꯥꯗ ꯃꯥꯏ ꯄꯥꯛꯄ ꯑꯣꯏꯒꯦꯅ ꯈꯜꯂꯕ ꯑꯗꯨ ꯑꯣꯏ ꯇꯥꯔꯒꯗꯤ ꯃꯍꯥꯛꯀꯤ ꯗꯤꯟꯁꯤꯗ ꯆꯪꯉꯛꯇ꯭ꯔꯤ ꯐꯥꯎꯕ ꯀꯩꯗꯧꯅꯨꯡꯗ ꯃꯥꯏ ꯄꯥꯛꯄ ꯐꯪꯉꯣꯏ꯫ ꯑꯩꯈꯣꯏ ꯄꯨꯝꯅꯃꯛꯀꯤꯗꯤ ꯃꯍꯥꯛꯅ ꯔꯨꯍꯥꯅꯤ ꯀꯤꯇꯥꯜ, ꯔꯨꯍꯥꯅꯤ ꯀꯇꯜ ꯇꯧꯅꯉꯥꯏꯒꯤꯗꯃꯛꯇ ꯏꯟꯇꯤꯖꯥꯝ ꯇꯧꯗꯅ ꯂꯣꯏꯈ꯭ꯔꯕꯅꯤ꯫" ꯁꯤꯒꯤꯁꯤ ꯑꯗꯨꯒꯨꯝꯂꯕ ꯅꯨꯄꯥ ꯍꯅꯨꯕꯗꯨꯗ ꯁꯤꯒꯤ ꯈꯣꯟꯖꯦꯜꯁꯤ ꯁꯨꯃꯥꯏꯅ ꯁꯤꯒꯤ ꯊꯧꯗꯣꯛꯁꯤ ꯎꯕ ꯃꯇꯝꯗ ꯃꯉꯣꯟꯗ ꯑꯉꯛꯄ ꯑꯃ ꯆꯟꯈꯤꯑꯕ꯫ ꯃꯥꯒꯤ ꯃꯁꯥꯁꯦ ꯑꯗꯨꯛꯀꯤ ꯃꯇꯤꯛ ꯊꯛ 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 ꯅꯤꯛꯄ ꯍꯧꯔꯝꯃꯦꯕ꯫ ꯑꯗꯨꯃꯥꯏꯅ ꯍꯖꯔꯠ ꯍꯂꯤꯃꯥꯒꯤ ꯃꯅꯥꯛꯇ ꯃꯁꯥꯁꯤ ꯊꯛ ꯊꯛ ꯅꯤꯛꯄ ꯃꯈꯣꯏ ꯂꯥꯛꯑꯒ ꯍꯥꯏꯌꯦꯕ, "ꯑꯦ ꯍꯂꯤꯃꯥ, ꯇꯁꯦꯡꯅꯃꯛꯀꯤ ꯑꯣꯏꯅ ꯑꯗꯨꯒꯨꯝꯂꯕ ꯅꯍꯥꯛꯀꯤ ꯐꯔꯖꯤꯟ, ꯅꯍꯥꯛꯀꯤ ꯏꯆꯥꯅꯨꯄꯥꯗꯣ ꯑꯆꯧꯕ ꯃꯇꯤꯛ ꯃꯒꯨꯟ ꯂꯩꯕ ꯃꯤꯁꯛ ꯑꯃ ꯑꯣꯏꯒꯅꯤ꯫" ꯁꯤꯒꯤ ꯋꯥꯔꯤꯁꯤ ꯊꯣꯛꯑꯦ꯫ ꯑꯗꯨꯅ ꯑꯩ ꯍꯨꯕꯨꯜ ꯕꯨꯠ ꯐꯥꯎꯕ, ꯍꯨꯕꯨꯜ ꯕꯨꯠꯁꯤ, ꯁꯤ ꯐꯥꯎꯕ ꯃꯥꯖꯔꯠ ꯇꯧꯔꯛꯑꯦ, ꯑꯥꯖꯤꯖ ꯑꯣꯏꯈ꯭ꯔꯦ ꯅꯍꯥꯛꯀꯤ ꯏꯆꯥꯅꯨꯄꯥꯁꯤ ꯊꯤꯕꯗ꯫ ꯑꯗꯨꯅ ꯅꯍꯥꯛ ꯅꯁꯥꯅ ꯑꯩꯈꯣꯏꯒꯤ ꯇꯂꯥꯁ ꯇꯧꯖꯔꯣ, ꯊꯤꯖꯔꯣ ꯁꯤꯅꯦꯕ ꯍꯥꯏꯔꯤꯕꯁꯦ꯫ ꯑꯁꯨꯝ ꯇꯧꯗꯅ ꯍꯖꯔꯠ ꯍꯂꯤꯃꯥ ꯁꯥꯗꯤꯌꯥ ꯔꯗꯤꯌꯜꯂꯥꯍꯨ ꯇꯥꯂꯥ ꯑꯟꯍꯥꯁꯤ ꯍꯖꯔꯠ ꯑꯕꯗꯨꯜ ꯃꯨꯠꯇꯂꯤꯕꯀꯤ ꯃꯅꯥꯛꯇ ꯂꯥꯛꯑꯕ ꯃꯇꯨꯡꯁꯤꯗꯁꯨ ꯋꯥꯔꯤꯁꯤꯡꯁꯤ ꯂꯣꯏꯅꯃꯛ ꯇꯥꯍꯜꯂꯦ꯫ ꯍꯖꯔꯠ ꯑꯕꯗꯨꯜ ꯃꯨꯠꯇꯂꯤꯕꯅꯁꯨ ꯇꯥꯕ ꯃꯇꯝꯗ ꯑꯗꯨꯛꯀꯤ ꯃꯇꯤꯛ ꯋꯥꯈꯜꯁꯤ ꯅꯨꯡꯉꯥꯏꯈꯤꯗ꯭ꯔꯦꯕ꯫ ꯍꯨꯖꯨꯔꯒꯤ ꯃꯥꯡꯕꯒꯤ, ꯍꯨꯖꯨꯔꯒꯤ ꯖꯨꯗꯥꯏꯒꯤ ꯁꯤ ꯇꯥꯕ ꯃꯇꯝꯗ ꯃꯍꯥꯛꯅ ꯈꯨꯗꯛꯇ ꯑꯦꯍꯔꯥꯝꯁꯤ ꯁꯦꯠꯂꯒ ꯃꯇꯨꯡꯁꯤꯗ ꯆꯤꯡ ꯃꯊꯛꯁꯤꯗ ꯀꯥꯈꯠꯂꯒ ꯂꯣꯏꯅꯃꯛ ꯃꯥꯒꯤ ꯀꯕꯤꯂꯥ ꯋꯥꯂꯥꯒꯤ ꯃꯤꯁꯤꯡꯁꯤ ꯂꯣꯏꯅꯃꯛ ꯀꯧꯁꯤꯟꯕꯅꯦꯕ꯫ ꯀꯔꯤꯒꯤ? ꯍꯖꯔꯠ ꯑꯕꯗꯨꯜ ꯃꯨꯠꯇꯂꯤꯕꯁꯤꯗꯤ ꯁꯔꯗꯥꯔ ꯑꯣꯏꯕꯅꯤꯅ꯫ ꯀꯧꯁꯤꯜꯂ ꯃꯇꯨꯡꯗ ꯍꯥꯏꯌꯦꯕ, "ꯅꯣꯏ ꯈꯪꯍꯧꯔꯣ, ꯑꯗꯨꯒꯨꯝꯂꯕ ꯑꯩꯒꯤ ꯏꯆꯥ, ꯑꯗꯨꯒꯨꯝꯂꯕ ꯑꯩꯒꯤ ꯐꯔꯖꯤꯟ, ꯌꯥꯝꯅ ꯅꯨꯡꯁꯤꯕ ꯃꯇꯤꯛ ꯃꯒꯨꯟ ꯂꯩꯕ ꯐꯔꯖꯤꯟꯗꯣ ꯃꯥꯡꯈ꯭ꯔꯦ, ꯀꯗꯥꯏꯗ ꯂꯩꯕꯅꯣ ꯈꯪꯗ꯭ꯔꯦ꯫ ꯑꯗꯨꯅ ꯖꯕ ꯇꯛꯀꯤ ꯃꯍꯥꯛꯁꯤ ꯐꯪꯗ꯭ꯔꯤ ꯐꯥꯎꯕ ꯅꯈꯣꯏ ꯃꯐꯝ ꯑꯁꯤꯗ ꯍꯟꯖꯤꯜꯂꯛꯀꯅꯨ, ꯂꯣꯏꯅꯃꯛ ꯊꯤꯕ ꯆꯠꯂꯨ꯫" ꯆꯠꯍꯟꯈ꯭ꯔꯕ ꯃꯇꯨꯡꯁꯤꯗ ꯍꯖꯔꯠ ꯑꯕꯗꯨꯜ ꯃꯨꯠꯇꯂꯤꯕꯁꯤꯅ ꯀꯥꯕꯥꯇꯨꯜꯂꯥꯍ ꯁꯔꯤꯐꯀꯤ ꯃꯅꯥꯛꯇ ꯆꯪꯁꯜꯂꯛꯑꯕ ꯃꯇꯨꯡꯁꯤꯗ ꯑꯜꯂꯥꯍꯗ ꯅꯤꯖꯩꯕ, "ꯑꯦ ꯑꯗꯨꯒꯨꯝꯂꯕ ꯔꯕ꯭ꯕꯦ ꯀꯥꯕꯥ, ꯑꯦ ꯀꯥꯕꯥꯇꯨꯜꯂꯥꯍꯒꯤ ꯃꯄꯨ, ꯇꯁꯦꯡꯅꯃꯛꯀꯤ ꯑꯣꯏꯅ ꯑꯩꯒꯤ ꯐꯔꯖꯤꯟ, ꯑꯩꯒꯤ ꯑꯗꯨꯒꯨꯝꯂꯕ ꯂꯛꯇꯦ ꯖꯤꯒꯔ, ꯅꯨꯔꯦ ꯅꯖꯔꯗꯨ ꯃꯥꯡꯈ꯭ꯔꯦ, ꯀꯗꯥꯏꯗ ꯂꯩꯈꯤꯕꯅꯣ ꯈꯪꯗ꯭ꯔꯦ꯫ ꯑꯗꯨꯅ ꯅꯍꯥꯛꯅ ꯌꯥꯔꯒꯗꯤ ꯑꯩꯒ ꯐꯪꯅꯍꯟꯕꯤꯌꯨ" ꯍꯥꯏꯅ ꯗꯨꯋꯥ ꯇꯧꯔꯝꯃꯦ꯫ ꯑꯗꯨꯒꯤ ꯃꯇꯝ ꯑꯗꯨꯗ ꯑꯩꯈꯣꯏꯒꯤ ꯅꯥꯀꯟꯗꯒꯤ ꯈꯣꯟꯖꯦꯜ ꯑꯃ ꯂꯥꯛꯑꯝꯃꯦ, "ꯑꯦ ꯃꯤꯑꯣꯏꯕ ꯁꯥ, ꯇꯁꯦꯡꯅꯃꯛꯀꯤ ꯑꯣꯏꯅ ꯃꯨꯍꯝꯃꯗꯀꯤ ꯑꯗꯨꯒꯨꯝꯂꯕ ꯃꯄꯨ ꯑꯗꯨꯅ ꯃꯨꯍꯝꯃꯗꯄꯨ ꯀꯩꯗꯧꯅꯨꯡꯗ ꯃꯥꯡꯍꯜꯂꯣꯏ, ꯖꯥꯌꯦ ꯇꯧꯍꯜꯂꯣꯏ" ꯍꯥꯏꯕꯁꯤ ꯈꯣꯟꯖꯦꯜ ꯑꯃ ꯂꯥꯛꯑꯝꯃꯦꯕ꯫ ꯍꯖꯔꯠ ꯑꯕꯗꯨꯜ ꯃꯨꯠꯇꯂꯤꯕꯅ ꯑꯗꯨꯒꯤ ꯈꯣꯟꯖꯦꯜꯗꯨꯒꯤ ꯃꯥꯏꯀꯩꯗ ꯑꯣꯟꯁꯤꯜꯂꯒ ꯍꯥꯏꯔꯝꯃꯦꯕ, "ꯏꯁ ꯋꯛꯇ ꯑꯦ ꯑꯥꯇꯤꯐꯦ, ꯑꯦ ꯍꯥꯇꯤꯐꯦ ꯒꯩꯕꯤ, ꯍꯧꯖꯤꯛ ꯃꯨꯍꯝꯃꯗꯇꯣ ꯍꯧꯖꯤꯛ ꯍꯧꯖꯤꯛ ꯀꯔꯝꯕ ꯃꯐꯝꯗ ꯂꯩꯕꯅꯣ? ꯁꯤꯒꯤ ꯄꯥꯎꯈꯨꯝ ꯄꯥꯝꯃꯤ꯫" ꯑꯗꯨꯒꯤ ꯃꯇꯝ ꯑꯗꯨꯗ ꯇꯍꯥꯃꯥ ꯍꯥꯏꯔꯤꯕ ꯃꯐꯝꯁꯤꯗ ꯂꯩ ꯍꯥꯏꯕꯁꯤ ꯈꯪꯍꯜꯂꯛꯑꯕ ꯃꯇꯨꯡꯗ ꯍꯖꯔꯠ ꯑꯕꯗꯨꯜ ꯃꯨꯠꯇꯂꯤꯕꯁꯤ ꯑꯗꯨꯒꯤ ꯃꯥꯏꯀꯩꯗꯨꯗ ꯆꯠꯂꯦ꯫ ꯆꯠꯂ ꯃꯇꯨꯡꯁꯤꯗ ꯃꯍꯥꯛꯁꯤ ꯈꯖꯨꯔ ꯄꯥꯝꯕꯤ ꯑꯃꯒꯤ ꯃꯈꯥꯗ ꯐꯝꯃꯒ ꯂꯩꯔꯝꯃꯦꯕ꯫ ꯐꯝꯃꯒ ꯂꯩꯔꯝꯕꯁꯤ ꯎꯕ ꯃꯇꯝꯗ ꯃꯍꯥꯛꯅ ꯃꯃꯤꯡꯁꯤ ꯍꯪꯉꯦꯕ꯫ ꯀꯔꯤꯒꯤ? ꯍꯖꯔꯠ ꯑꯕꯗꯨꯜ ꯃꯨꯠꯇꯂꯤꯕꯅꯗꯤ ꯀꯩꯗꯧꯅꯨꯡꯗ ꯎꯈꯤꯕ ꯅꯠꯇ꯭ꯔꯤꯕꯅꯤꯅ, ꯑꯉꯥꯡ ꯑꯣꯏꯔꯤꯉꯩꯗ ꯆꯠꯈ꯭ꯔꯤꯕꯅꯤꯅ, ꯍꯧꯖꯤꯛꯇꯤ ꯆꯍꯤ 4ꯒꯤ ꯃꯇꯨꯡꯗ ꯂꯥꯛꯄꯅꯤꯅ ꯃꯁꯛ ꯈꯪꯗꯕ꯫ ꯑꯗꯨꯒꯤ ꯃꯇꯝ ꯑꯗꯨꯗ "ꯑꯩ ꯃꯨꯍꯝꯃꯗ ꯕꯤꯟ ꯑꯕꯗꯨꯜꯂꯥꯍꯅꯤ" ꯍꯥꯏꯔꯛꯄ ꯃꯇꯝꯗ ꯃꯍꯥꯛꯅ ꯍꯖꯔꯠ ꯑꯕꯗꯨꯜ ꯃꯨꯠꯇꯂꯤꯕꯁꯤꯅ ꯆꯪꯁꯤꯜꯂꯒ ꯐꯖꯅ ꯀꯣꯟꯁꯤꯜꯂꯦ꯫ ꯑꯗꯨꯒꯤ ꯃꯇꯨꯡ ꯑꯗꯨꯗ ꯃꯍꯥꯛꯀꯤ ꯁꯋꯥꯔꯤꯁꯤꯗ ꯍꯥꯞꯆꯤꯜꯂꯦ꯫ ꯑꯗꯨꯒ ꯄꯨꯔꯒ ꯂꯥꯛꯑꯦ꯫ ꯃꯛꯀꯥ ꯃꯨꯑꯖꯖꯃꯥꯁꯤ ꯌꯧꯔꯛꯑꯕ ꯃꯇꯨꯡꯁꯤꯗ ꯑꯜꯂꯥꯍꯒꯤ ꯁꯨꯀ꯭ꯔꯤꯌꯥ ꯑꯗꯥ ꯇꯧꯔꯦ꯫ ꯑꯜꯂꯥꯍꯒꯤ ꯁꯨꯀ꯭ꯔꯤꯌꯥ ꯑꯗꯥ ꯇꯧꯕꯒꯤ ꯃꯇꯨꯡ ꯏꯟꯅ ꯃꯍꯥꯛꯅ ꯎꯠ 1000ꯁꯦ ꯈꯩꯔꯥꯠ ꯇꯧꯈꯤꯑꯕ꯫ ꯑꯃꯁꯨꯡ ꯍꯖꯔꯠ ꯍꯂꯤꯃꯥꯗ ꯃꯥꯀꯨꯜ ꯇꯣꯐꯥ, ꯖꯣ ꯌꯥꯝꯅ ꯃꯇꯤꯛ ꯃꯒꯨꯟ ꯂꯩꯕ, ꯃꯍꯥꯛꯅ ꯍꯔꯥꯎꯒꯗꯕ ꯑꯗꯨꯒꯨꯝꯂꯕ ꯇꯣꯐꯥꯗꯨ ꯄꯤꯔꯒ ꯔꯨꯈꯁꯠ ꯇꯧꯈꯤꯑꯕ꯫ ꯖꯤꯁ ꯋꯛꯇ ꯑꯩꯈꯣꯏꯁꯨ ꯑꯗꯨꯒꯨꯝꯂꯕ ꯍꯔꯥꯎꯕ ꯑꯣꯏꯕ ꯊꯕꯛ ꯑꯃ ꯑꯜꯂꯥꯍꯅ ꯌꯥꯍꯟꯈꯤꯕ ꯃꯇꯝꯗ, ꯑꯜꯂꯥꯍꯅ ꯑꯣꯏꯍꯟꯕ ꯃꯇꯝꯗ, ꯁꯨꯀ꯭ꯔꯤꯌꯥ ꯑꯗꯥ ꯇꯧꯕꯒꯤ ꯃꯇꯨꯡ ꯏꯟꯅ ꯁꯨꯀ꯭ꯔꯤꯌꯥ ꯑꯗꯥ ꯇꯧꯐꯝ ꯊꯣꯛꯄꯅꯦꯕ꯫ ꯑꯜꯂꯥꯍꯅ ꯑꯩꯈꯣꯏꯗ ꯄꯤꯔꯛꯏꯕ ꯅꯤꯌꯥꯃꯠ, ꯑꯩꯈꯣꯏꯗ ꯅꯋꯥꯖꯔꯛꯏꯕ ꯄꯣꯠꯁꯛꯇꯨ, ꯑꯗꯨꯒꯤ ꯃꯇꯨꯡ ꯏꯟꯅ ꯑꯩꯈꯣꯏ ꯑꯜꯂꯥꯍꯒꯤ ꯁꯨꯀ꯭ꯔꯤꯌꯥ ꯑꯗꯥ ꯇꯧꯐꯝ ꯊꯣꯛꯄꯅꯦꯕ꯫ ꯑꯗꯨꯅꯦꯕ ꯍꯖꯔꯠ ꯑꯕꯗꯨꯜ ꯃꯨꯠꯇꯂꯤꯕꯅꯁꯨ ꯅꯕꯤꯁꯤ ꯐꯪꯉꯕ ꯃꯇꯨꯡꯁꯤꯗ ꯎꯠ 1000ꯁꯤ ꯁꯤ ꯂꯦꯜꯂꯤꯕꯅꯦꯕ꯫ ꯑꯁꯨꯝ ꯇꯧꯗꯅ ꯁꯤꯠꯇ ꯅꯠꯇꯅ ꯀꯥꯕꯥꯇꯨꯜꯂꯥꯍꯒꯤ ꯑꯗꯨꯒꯤ ꯍꯥꯂꯠꯇꯨꯅꯦꯕ ꯂꯩꯔꯝꯃꯤꯕꯁꯤ꯫ ꯕꯨꯠ 360 ꯀꯥꯕꯥꯇꯨꯜꯂꯥꯍꯒꯤ ꯃꯅꯨꯡꯁꯤꯗꯅꯦꯕ꯫ ꯑꯗꯨꯒꯤ ꯃꯅꯨꯡꯗꯨꯗ ꯈ꯭ꯋꯥꯏꯗꯒꯤ ꯆꯥꯎꯕ ꯕꯨꯠꯁꯤ ꯀꯔꯝꯕꯅꯣ? ꯍꯨꯕꯨꯜ ꯕꯨꯠꯅꯦꯕ꯫ ꯑꯗꯨꯅ ꯑꯕꯨ ꯖꯍꯜ, ꯈ꯭ꯋꯥꯏꯗꯒꯤ ꯀꯥꯐꯤꯔꯦ ꯑꯛꯐꯔ, ꯀꯥꯐꯤꯔꯁꯤꯡꯁꯤꯒꯤ ꯃꯀꯣꯛ ꯑꯗꯨꯒꯨꯝꯂꯕ ꯑꯕꯨ ꯖꯍꯜꯁꯤꯒꯤ ꯃꯅꯥꯛꯇꯁꯨ ꯕꯨꯠ ꯌꯥꯝꯅ, ꯌꯥꯝꯅ, ꯌꯥꯝꯅ ꯃꯇꯤꯛ ꯃꯒꯨꯟ ꯂꯩꯅ ꯃꯍꯥꯛꯅ ꯊꯝꯃꯝꯃꯦꯕ꯫ ꯀꯔꯝꯕ ꯕꯨꯠ? ꯑꯩꯈꯣꯏꯒꯤ ꯄꯤꯊ꯭ꯔꯥꯏꯅ ꯁꯥꯕ ꯕꯨꯠ ꯑꯃ꯫ ꯁꯤꯒꯤꯁꯤ ꯌꯥꯝꯅ ꯅꯨꯡꯇꯤ ꯈꯨꯗꯤꯡꯒꯤ ꯃꯥꯅ ꯁꯖꯥꯏꯗꯅ, ꯗꯦꯀꯣꯔꯦꯠ ꯇꯧꯗꯅ, ꯌꯥꯝꯅ ꯅꯨꯡꯁꯤꯅ, ꯌꯥꯝꯅ ꯂꯨꯅ ꯆꯥꯟꯅ ꯊꯝꯕ ꯕꯨꯠ ꯃꯈꯜ ꯑꯃꯅꯦꯕ꯫ ꯆꯠꯊꯣꯛꯄ ꯃꯇꯝꯗ ꯃꯁꯤꯒꯤ ꯕꯨꯠ ꯑꯁꯤ ꯃꯥꯒꯤ ꯂꯦꯡꯖꯨꯝꯁꯤꯗ ꯑꯗꯨꯝ ꯍꯥꯞꯄꯒ ꯄꯨꯔꯒ ꯆꯠꯂꯦꯕ꯫ ꯅꯣꯡꯃ ꯅꯨꯃꯤꯠ ꯑꯃ ꯃꯍꯥꯛꯅ ꯃꯥꯒꯤ ꯕꯨꯠꯁꯤꯗ ꯐꯖꯅ ꯊꯝꯃꯦ, ꯐꯖꯅ ꯁꯖꯥꯏꯔꯦ, ꯐꯖꯅ ꯙꯨꯞ ꯗꯥꯡ ꯀꯔꯤ ꯀꯔꯤ ꯖꯣꯕꯤ ꯇꯧꯒꯗꯕꯁꯤꯡꯗꯨ ꯇꯧꯔꯕ ꯃꯇꯨꯡꯗ ꯃꯥꯅ ꯍꯥꯏꯌꯦꯕ, "ꯅꯍꯥꯛꯇꯤ ꯑꯗꯨꯒꯨꯝꯂꯕ ꯑꯦꯍꯁꯥꯟ ꯋꯥꯂꯥꯅꯤ, ꯅꯍꯥꯛꯇꯤ ꯑꯗꯨꯒꯨꯝꯂꯕ ꯃꯇꯤꯛ ꯃꯒꯨꯟ ꯂꯩꯕ ꯕꯨꯠꯅꯤ" ꯍꯥꯏꯅ ꯁꯤꯒꯤꯁꯤ ꯐꯖꯅ ꯍꯥꯏꯔꯕ ꯃꯇꯨꯡꯗꯨꯗ, "ꯑꯩ ꯉꯁꯤ ꯑꯗꯨꯒꯨꯝꯂꯕ ꯅꯍꯥꯛꯀꯤ ꯃꯇꯥꯡꯗ ꯃꯨꯍꯝꯃꯗ ꯕꯤꯟ ꯑꯕꯗꯨꯜꯂꯥꯍꯁꯤꯅ ꯐꯠꯇꯕ ꯀꯔꯤ ꯀꯔꯤꯅꯣ ꯍꯥꯏꯔꯦ꯫ ꯑꯗꯨꯅ ꯉꯁꯤꯗꯤ ꯖꯋꯥꯕ ꯅꯍꯥꯛꯅ ꯄꯤꯒꯗꯕꯅꯤ"꯫ ꯑꯗꯨꯃꯥꯏꯅ ꯐꯖꯅ ꯁꯝꯖꯥꯏꯔꯕ ꯃꯇꯨꯡꯁꯤꯗ ꯃꯥꯅ ꯕꯨꯠꯁꯤ ꯊꯥꯡꯒꯠꯂꯒ ꯃꯥꯒꯤ ꯂꯦꯡꯖꯨꯝꯁꯤꯗ ꯄꯨꯔ ꯂꯥꯛꯑꯦ, ꯅꯕꯤꯒꯤ ꯃꯅꯥꯛꯇ ꯊꯝꯃꯦ꯫ ꯑꯗꯨꯒ ꯕꯨꯠꯁꯤꯗ ꯍꯥꯏꯔꯦ, ꯅꯕꯤꯗ ꯍꯥꯏꯔꯦꯕ, "ꯇꯁꯦꯡꯅꯃꯛꯀꯤ ꯑꯣꯏꯅ ꯅꯪꯅ ꯅꯍꯥꯟꯗꯒꯤ ꯑꯩꯈꯣꯏꯒꯤ ꯐꯠꯇꯕ, ꯑꯩꯈꯣꯏꯒꯤ ꯃꯄꯨꯁꯤꯡꯁꯤꯒꯤ ꯐꯠꯇꯕ ꯃꯌꯥꯝ ꯑꯃ ꯍꯥꯏꯈ꯭ꯔꯦ꯫ ꯑꯗꯨꯅ ꯉꯁꯤ ꯑꯩꯒꯤ ꯕꯨꯠꯁꯤꯅ, ꯑꯩꯒꯤ ꯃꯄꯨꯁꯤꯅ ꯅꯪꯉꯣꯟꯗ ꯍꯥꯏꯔꯒꯅꯤ, ꯑꯩꯈꯣꯏꯒꯤ ꯌꯥꯝꯅ ꯐꯦꯁ ꯇꯨ ꯐꯦꯁ ꯅꯪꯉꯣꯟꯗ ꯍꯥꯏꯔꯛꯀꯅꯤ꯫ ꯑꯗꯨꯅ ꯉꯁꯤ ꯍꯥꯏꯔꯒꯅꯤ, ꯉꯁꯤ ꯊꯦꯡꯅꯔꯒꯗꯕꯅꯤ" ꯁꯤꯅꯦꯕ꯫ ꯁꯤꯒꯤꯁꯤ ꯍꯥꯏꯔꯕ ꯃꯇꯨꯡꯁꯤꯗ ꯃꯥꯒꯤ ꯃꯥꯕꯨꯠ, ꯃꯥꯒꯤ ꯕꯨꯠꯁꯤꯗ ꯑꯕꯨ ꯖꯍꯜꯁꯤꯅ ꯑꯣꯟꯁꯤꯜꯂꯒ ꯃꯥꯒꯤ ꯂꯦꯡꯖꯨꯝꯗꯒꯤ ꯐꯖꯅ ꯊꯥꯡꯊꯔꯕ ꯃꯇꯨꯡꯁꯤꯗ ꯐꯖꯅ ꯍꯥꯏꯌꯦꯕ, "ꯑꯦ ꯕꯨꯠ, ꯉꯁꯤ ꯉꯁꯤ दूध के दूध, पानी के पानी, ꯏꯁꯤꯡꯒꯤ ꯏꯁꯤꯡꯗ ꯁꯪꯒꯣꯝ ꯁꯪꯒꯣꯝ ꯇꯣꯉꯥꯟ ꯇꯣꯉꯥꯟꯅ ꯀꯥꯏꯊꯣꯛꯅꯔꯗꯕꯅꯤ꯫ ꯑꯗꯨꯅ ꯉꯁꯤ ꯍꯥꯏꯌꯣꯅ ꯃꯍꯥꯛꯅ ꯍꯥꯏꯔꯕ ꯃꯇꯨꯡꯁꯤꯗ ꯕꯨꯠꯁꯤ ꯏꯈꯪ ꯈꯪꯍꯧꯗꯅ ꯐꯠ ꯂꯥꯎꯅ ꯍꯧꯒꯠꯂꯒ ꯆꯠꯂꯒ ꯂꯥꯛꯄꯅꯦꯕ꯫ ꯑꯗꯨꯒꯤ ꯃꯇꯨꯡ, ꯂꯥꯛꯑꯕ ꯃꯇꯨꯡꯗ ꯅꯕꯤꯒꯤ ꯃꯅꯥꯛꯁꯤ ꯌꯧꯔꯛꯑ ꯃꯇꯨꯡꯗ ꯁꯤꯒꯤ ꯑꯕꯨ ꯖꯍꯜꯒꯤ ꯕꯨꯠꯁꯤꯅ ꯀꯂꯤꯃꯥꯁꯤ ꯁꯣꯟꯗꯣꯔꯛꯄꯅꯦꯕ, "لا إله إلا الله محمد رسول الله" ꯍꯥꯏꯅ꯫ ꯑꯗꯨꯅ ꯇꯁꯦꯡꯅꯃꯛꯀꯤ ꯑꯣꯏꯅ ꯁꯤꯒꯤ ꯄꯣꯠꯁꯛꯁꯤ ꯎꯔꯕ ꯃꯇꯨꯡꯗꯨꯗ ꯐꯥꯎ ꯑꯕꯨ ꯖꯍꯜꯁꯦ ꯁꯤꯒꯤꯁꯤ ꯏꯃꯥꯟ ꯄꯨꯔꯛꯈꯤꯕ ꯅꯠꯇꯦꯕ꯫ ꯑꯗꯣ ꯃꯥꯅ ꯃꯨꯁꯜꯃꯥꯟ ꯑꯣꯏꯔꯛꯇ꯭ꯔꯒꯁꯨ ꯃꯥꯒꯤ ꯃꯥꯕꯨꯠꯁꯦ, ꯃꯥꯒꯤ ꯕꯨꯠꯁꯤ, ꯁꯤ ꯃꯨꯁꯜꯃꯥꯟ ꯑꯣꯏꯔꯛꯈ꯭ꯔꯦꯕ꯫ ꯑꯗꯣ ꯃꯥꯒꯤ ꯊꯃꯣꯏ ꯃꯅꯨꯡꯗ ꯁꯤꯗ ꯏꯕ꯭ꯔꯠ ꯍꯥꯁꯤꯜ ꯇꯧꯕꯒꯤ ꯃꯍꯨꯠꯇ ꯑꯆꯥꯛꯄ ꯅꯨꯡꯉꯥꯏꯇꯕꯗꯨ ꯑꯃꯨꯛꯀ ꯍꯦꯟꯈꯤꯑꯕ꯫ ꯑꯗꯨꯒ ꯅꯕꯤꯗ ꯏꯜꯖꯥꯝ ꯂꯒꯥꯏꯈꯤꯑꯕ, "ꯑꯦ ꯃꯨꯍꯝꯃꯗ, ꯅꯪꯅ ꯑꯩꯈꯣꯏꯒꯤ ꯑꯇꯣꯞꯄ ꯃꯤꯁꯤꯡꯁꯤꯗ ꯖꯥꯗꯨ ꯇꯧꯕꯇ ꯅꯠꯇꯅ ꯑꯩꯒꯤ ꯕꯨꯠꯁꯤꯗ ꯐꯥꯎꯕ, ꯑꯩꯒꯤ ꯃꯄꯨꯁꯤꯗ ꯐꯥꯎꯕ ꯅꯪꯅ ꯖꯥꯗꯨ ꯇꯧꯁꯤꯟꯈ꯭ꯔꯦ" ꯍꯥꯏꯔꯤꯕꯅꯦꯕ꯫ ꯑꯗꯨꯃꯥꯏꯅ ꯃꯥꯒꯤ ꯋꯥꯈꯜꯒꯤ ꯈꯤꯂꯥꯐꯇ ꯑꯣꯏꯔꯛꯑꯕꯅꯤꯅ, ꯑꯁꯥꯏꯗꯒꯤ ꯀꯟꯗꯦꯗ, ꯃꯥꯒꯤ ꯂꯣꯡꯖꯨꯝꯗ ꯐꯖꯅ ꯏꯖꯠꯀꯤ ꯁꯥꯠꯇ ꯄꯨꯔꯛꯈꯤꯕꯗꯣ ꯃꯥꯅ ꯂꯣꯏꯅꯃꯛ ꯊꯨꯒꯥꯏꯈ꯭ꯔꯦꯕ꯫ ꯃꯇꯦꯛ ꯃꯇꯦꯛ ꯊꯨꯒꯥꯏꯔꯒ ꯃꯍꯥꯛꯁꯤ ꯍꯨꯟꯗꯣꯛꯈꯤꯑꯕ꯫ ꯑꯗꯨꯅꯦꯕ ꯑꯜꯂꯥꯍ ꯇꯥꯂꯥꯅ ꯀꯨꯔꯥꯟꯒꯤ ꯃꯅꯨꯡꯗ ꯍꯥꯏꯔꯤꯕꯁꯤ, "أرأيت من اتخذ إلهه هواه؟" ꯑꯦ ꯅꯕꯤꯖꯤ, ꯑꯗꯨꯒꯨꯝꯂꯕ ꯃꯤꯁꯛ ꯑꯗꯨ ꯅꯍꯥꯛꯅ ꯎꯔꯕꯔꯥ? ꯖꯣ ꯃꯍꯥꯛꯀꯤ ꯊꯃꯣꯏꯒꯤ ꯑꯄꯥꯝꯕꯒꯤ ꯈꯤꯂꯥꯐꯇ, ꯍꯥꯏꯕꯗꯤ ꯃꯥꯒꯤ ꯊꯃꯣꯏꯒꯤ ꯑꯄꯥꯝꯕꯁꯤꯕꯨ ꯃꯥꯒꯤ ꯈꯨꯗꯥꯅꯦꯅ ꯁꯦꯝꯂꯒ ꯂꯩꯔꯤꯕ ꯑꯗꯨꯒꯨꯝꯂꯕ ꯃꯤꯁꯛ ꯑꯕꯨ ꯖꯍꯤꯜ, ꯑꯕꯨ ꯖꯍꯤꯜ ꯂꯥꯏꯟꯗꯨ, ꯑꯗꯨ ꯅꯍꯥꯛꯅ ꯈꯪꯕ꯭ꯔꯥ ꯍꯥꯏꯕꯁꯤ ꯑꯜꯂꯥꯍꯅ ꯀꯨꯔꯥꯟꯒꯤ ꯃꯅꯨꯡꯗꯅꯦꯕ ꯍꯥꯏꯔꯤꯕꯁꯤ꯫ ꯑꯗꯨꯃꯥꯏꯅ ꯑꯗꯨꯅ ꯑꯜꯂꯥꯍꯅ ꯑꯕꯨ ꯖꯍꯜ ꯈꯣꯏꯒꯤ ꯀꯥꯡꯕꯨꯁꯤꯒꯤ ꯃꯇꯥꯡꯗꯗꯤ ꯍꯥꯟꯅ ꯍꯥꯏꯈ꯭ꯔꯕꯅꯦꯕ, "ختم الله على قلوبهم وعلى سمعهم وعلى أبصارهم غشاوة"꯫ ꯃꯈꯣꯏꯒꯤ ꯃꯥꯏꯊꯣꯡꯁꯤꯗ ꯄꯔꯗꯥ ꯈꯟꯈ꯭ꯔꯕꯅꯤ, ꯃꯥꯒꯤ ꯊꯃꯣꯏ ꯃꯅꯨꯡꯁꯤꯗ ꯃꯣꯍꯣꯔ ꯂꯒꯤꯈ꯭ꯔꯕꯅꯤ, ꯁꯤꯟ ꯅꯝꯈ꯭ꯔꯕꯅꯤ, ꯃꯤꯁꯤ ꯍꯩꯈ꯭ꯔꯕꯅꯤ, ꯃꯥꯒꯤ ꯅꯥꯀꯣꯡꯁꯤꯗꯁꯨ ꯃꯤꯁꯤ ꯍꯩꯈ꯭ꯔꯕꯅꯤ꯫ ꯁꯤ ꯀꯩꯗꯧꯅꯨꯡꯗ ꯃꯣꯏ ꯃꯨꯁꯜꯃꯥꯟ ꯄꯨꯔꯛꯑꯔꯣꯏ ꯍꯥꯏꯕꯁꯤ ꯑꯜꯂꯥꯍꯅ ꯅꯕꯤꯗ, ꯑꯩꯈꯣꯏꯒꯤ ꯅꯕꯤꯗ ꯈꯪꯍꯟꯈ꯭ꯔꯕꯅꯦꯕ꯫ ꯃꯈꯣꯏ ꯀꯥꯡꯕꯨꯁꯤꯡꯁꯤ ꯀꯩꯗꯧꯅꯨꯡꯗ ꯃꯥꯒꯤ ꯑꯕꯨ ꯖꯍꯜꯒꯤ ꯃꯈꯨꯠꯇ ꯑꯗꯨꯒꯨꯝꯂꯕ ꯂꯨꯡꯖ꯭ꯔꯦꯡꯗꯨꯅ ꯀꯂꯤꯃꯥ ꯁꯣꯟꯕꯁꯤ ꯎꯈ꯭ꯔꯤꯕꯅꯤ꯫ ꯃꯈꯣꯏꯒꯤ ꯃꯃꯤꯠꯁꯤꯅ ꯀꯨꯔꯥꯟ ꯊꯥꯊꯔꯛꯄ ꯎꯔꯤꯕꯅꯤ, ꯃꯃꯤꯠꯁꯤꯅ ꯑꯩꯈꯣꯏꯒꯤ ꯊꯥ ꯇꯪꯈꯥꯏ ꯇꯥꯕꯁꯤ ꯎꯔꯤꯕꯅꯤ꯫ ꯑꯗꯨꯗ ꯐꯥꯎꯕ ꯏꯃꯥꯟ ꯄꯨꯔꯛꯄ ꯅꯠꯇꯦꯕ꯫ ꯀꯔꯤ ꯃꯔꯝꯒꯤ? ꯑꯜꯂꯥꯍꯅ ꯄꯥꯝꯗꯕ ꯑꯣꯏꯕꯅꯤꯅ꯫ ꯑꯗꯨ ꯃꯈꯣꯏꯅ ꯂꯩꯇ꯭ꯔꯕ ꯃꯇꯨꯡꯗꯨꯗꯁꯨ ꯁꯥꯊꯤꯅ ꯌꯥꯝꯅ ꯑꯋꯥꯕꯒꯤ ꯍꯥꯂꯠꯇ ꯃꯣꯏ ꯗꯨꯅꯤꯌꯥꯗꯒꯤ ꯑꯩꯈꯣꯏꯒꯤ ꯔꯨꯛꯁꯠ ꯑꯣꯏꯈꯤꯕ, ꯗꯨꯅꯤꯌꯥꯗꯒꯤ ꯃꯈꯣꯏꯁꯤ ꯆꯠꯈꯤꯑꯕ꯫ ꯑꯗꯨꯒꯤ ꯃꯐꯝ ꯑꯗꯨꯅꯤ ꯃꯈꯣꯏꯒꯤ ꯂꯩꯐꯝ ꯃꯐꯝꯗꯨ, ꯖꯪꯒꯦ ꯕꯗꯔꯁꯤ, ꯁꯤꯒꯤ ꯖꯪꯁꯤꯗ ꯃꯈꯣꯏꯒꯤ ꯒ꯭ꯔꯨꯞꯁꯤꯃ ꯄꯨꯂꯞꯅ ꯑꯩꯈꯣꯏ ꯃꯨꯁꯜꯃꯥꯟꯅ ꯀꯤꯇꯥꯜ ꯇꯧꯈ꯭ꯔꯕꯅꯦꯕ꯫ ꯑꯗꯨ ꯃꯣꯏꯁꯤ ꯁꯤꯔꯕ ꯃꯇꯨꯡꯗꯨꯗꯁꯨ ꯀꯅꯥꯝꯇ ꯆꯪꯕ ꯉꯝꯈꯤꯕ ꯅꯠꯇꯦꯕ ꯃꯐꯝꯁꯤꯗ, ꯄꯨꯝꯃꯒ ꯃꯊꯛꯁꯤꯗ ꯄꯨꯝꯃꯒ ꯇꯥꯔꯒ ꯂꯩꯈ꯭ꯔꯕꯅꯦꯕ꯫ ꯑꯗꯨ ꯃꯌꯥꯝꯁꯤꯡꯁꯤꯅ ꯃꯅꯝꯁꯤꯅ ꯈꯥꯡꯕ ꯉꯝꯃꯛꯇꯗꯅ ꯀꯣꯝꯁꯦ ꯍꯥꯟꯅ ꯇꯧꯊꯣꯛꯑ ꯃꯇꯨꯡꯗ ꯆꯩ ꯑꯁꯥꯡꯕꯁꯤꯅ ꯊꯤꯜꯂ ꯊꯤꯜꯂꯒ ꯀꯣꯝꯁꯤꯗ ꯂꯪꯊꯈ꯭ꯔꯤꯕꯅꯦꯕ꯫ ꯑꯗꯨ ꯍꯧꯖꯤꯛꯁꯨ ꯑꯗꯨꯒꯨꯝꯂꯕ ꯑꯕꯨ ꯖꯍꯜ ꯈꯣꯏꯒꯤ ꯀꯥꯡꯕꯨꯒꯤ ꯐꯨꯝꯈꯤꯕ ꯃꯐꯝꯗꯨꯅꯦꯕ ꯍꯥꯖꯤ ꯃꯌꯥꯝꯁꯤꯡꯁꯤꯒꯤ ꯇꯣꯏꯂꯦꯠ ꯇꯧꯐꯝꯁꯦ꯫ ꯁꯤ ꯑꯜꯂꯥꯍꯅ ꯗꯨꯅꯤꯌꯥꯁꯤꯗ ꯈꯪꯍꯟꯈ꯭ꯔꯤꯕꯅꯦꯕ꯫ ꯑꯗꯨꯃꯥꯏꯅ ꯖꯣ ꯑꯜꯂꯥꯍꯒꯤ ꯈꯤꯂꯥꯐꯇ ꯇꯧꯔꯛꯏꯕ ꯃꯈꯣꯏꯁꯤꯡꯗꯨꯒꯤ ꯀꯔꯤꯁꯦ, ꯑꯟꯖꯥꯝꯁꯤ ꯀꯔꯝꯍꯥꯏꯅ ꯑꯣꯏꯕꯅꯣ ꯍꯥꯏꯕꯁꯤ ꯁꯤ ꯑꯜꯂꯥꯍꯅ ꯄꯨꯔꯤ ꯗꯨꯅꯤꯌꯥꯗꯅꯦꯕ ꯈꯪꯍꯜꯂꯤꯕꯁꯤ꯫ ꯑꯁꯨꯝ ꯇꯧꯗꯅ ꯁꯤꯇ ꯅꯠꯇꯅ ꯀꯥꯕꯥꯇꯨꯜꯂꯥꯍꯁꯤ ꯑꯗꯨꯛ ꯌꯥꯝꯅ ꯄꯥꯛ ꯁꯥꯞ ꯑꯣꯏꯈ꯭ꯔꯕ, ꯑꯗꯨꯛ ꯌꯥꯝꯅ ꯃꯇꯤꯛ ꯃꯒꯨꯟ ꯂꯩꯈ꯭ꯔꯕ ꯑꯜꯂꯥꯍꯅ ꯃꯐꯝ ꯑꯁꯤ ꯁꯦꯝꯍꯟꯈ꯭ꯔꯤꯕ ꯍꯖꯔꯠ ꯏꯕ꯭ꯔꯥꯍꯤꯝ ꯑꯃꯁꯨꯡ ꯏꯁꯃꯥꯏꯜꯗ ꯁꯤꯁꯤꯡꯁꯤ ꯅꯨꯄꯤ ꯅꯨꯄꯥ ꯄꯨꯂꯞꯅ ꯑꯩꯈꯣꯏ ꯐꯤꯔꯣꯟ ꯌꯥꯎꯗꯕꯤꯗ ꯇꯋꯥꯐ ꯇꯧꯔꯤꯃꯦꯕ꯫ ꯃꯣꯏꯒꯤ ꯖꯍꯥꯂꯠꯁꯤꯕꯨ ꯅꯨꯄꯥꯁꯤꯡꯁꯤꯅ ꯅꯨꯡꯊꯤꯟꯗ ꯇꯧꯒꯅꯤ, ꯅꯨꯄꯤꯁꯤꯡꯁꯤꯅ ꯑꯩꯈꯣꯏꯒꯤ ꯅꯨꯡꯗꯥꯡꯗꯅꯦꯕ ꯇꯧꯔꯤꯕꯁꯤ꯫ ꯐꯤ ꯌꯥꯎꯗ꯭ꯔꯤꯁꯤꯒꯤ ꯇꯋꯥꯐ ꯇꯧꯕ ꯍꯧꯈ꯭ꯔꯤꯁꯤ ꯀꯔꯝꯕ ꯃꯇꯝꯗꯒꯤ ꯍꯧꯈ꯭ꯔꯤꯃꯣ ꯍꯥꯏꯕ ꯃꯇꯝꯗ, ꯀꯥꯕꯥꯇꯨꯜꯂꯥꯒꯤ ꯁꯦꯟꯅꯔꯤꯕ ꯀꯥꯡꯕꯨꯁꯤꯡꯗꯣ, ꯑꯗꯨꯒꯤ ꯀꯥꯡꯕꯨꯁꯤꯡꯗꯨ ꯃꯈꯣꯏꯒꯤ ꯏꯖꯠ ꯑꯃꯁꯨꯡ ꯃꯈꯣꯏꯒꯤ ꯃꯇꯤꯛ ꯃꯒꯨꯟꯁꯤ ꯍꯦꯟꯒꯠꯅꯉꯥꯏꯒꯤꯗꯃꯛꯇ ꯃꯈꯣꯏꯅ ꯑꯩꯈꯣꯏꯒꯤ ꯇꯔꯇꯤꯞ ꯑꯃ ꯁꯦꯝꯃꯦꯕ, ꯇꯔꯇꯤꯞ ꯑꯃ ꯏꯈꯇꯤꯌꯥꯔ ꯇꯧꯋꯦꯕ꯫ ꯀꯔꯝꯕ ꯇꯔꯇꯤꯞ? ꯃꯌꯥꯝꯁꯤꯡꯁꯤꯗ ꯑꯦꯂꯥꯟ ꯇꯧꯈ꯭ꯔꯦ꯫ ꯑꯗꯨꯒꯨꯝꯂꯕ ꯃꯤꯑꯣꯏꯁꯤꯡ ꯖꯣ ꯀꯥꯕꯥꯇꯨꯜꯂꯥꯒꯤ ꯇꯋꯥꯐ ꯇꯧꯒꯦꯅ ꯈꯜꯂꯤꯕ ꯃꯤꯑꯣꯏꯁꯤꯡ ꯑꯗꯣ ꯃꯈꯣꯏ ꯅꯁꯥ ꯅꯁꯥꯅ ꯅꯈꯣꯏ ꯅꯈꯣꯏꯅ ꯁꯦꯠꯂꯤꯕ ꯐꯤꯗꯨꯒ ꯀꯩꯗꯧꯅꯨꯡꯗ ꯇꯧꯕ ꯌꯥꯔꯣꯏ, ꯅꯈꯣꯏꯅ ꯁꯦꯠꯂꯤꯕ ꯐꯤꯗꯨꯗꯤ ꯅꯥꯄꯥꯛꯅꯤ꯫ ꯑꯗꯨꯒ ꯐꯤ ꯁꯦꯠꯂꯒ ꯇꯧꯒꯦꯅ ꯈꯜꯂꯒꯗꯤ ꯑꯩꯈꯣꯏꯒꯤ ꯂꯩꯔꯤꯕ, ꯑꯩꯈꯣꯏꯒꯤ ꯃꯇꯤꯛ ꯃꯒꯨꯟ ꯂꯩꯔꯤꯕ ꯑꯆꯧꯕꯁꯤꯡꯁꯤ, ꯁꯤꯗꯒꯤ ꯐꯤ, ꯀꯅꯥꯒꯨꯝꯕ ꯃꯤ ꯑꯃꯒꯤ ꯐꯤ ꯂꯧꯔꯣ, ꯁꯦꯟꯅꯔꯤꯕ, ꯀꯕꯥꯇꯨꯜꯂꯥꯁꯤꯕꯨ ꯁꯦꯟꯅꯔꯤꯕ ꯃꯤꯁꯤꯡꯁꯤꯗꯤ ꯐꯤ ꯂꯧꯔ ꯁꯦꯠꯂꯒ ꯑꯗꯨꯒ ꯇꯋꯥꯐ ꯇꯧꯒꯗꯕꯅꯤ꯫ ꯃꯇꯝ ꯈꯔꯗꯤ ꯆꯠꯅꯔꯝꯃꯤ꯫ ꯑꯗꯨꯒꯤ ꯃꯇꯝ ꯑꯗꯨꯗꯒꯤ, ꯑꯗꯨꯒꯤ ꯃꯇꯨꯡꯗꯒꯤꯗꯤ ꯀꯅꯥꯅ ꯂꯧꯅꯔꯨꯅꯤ? ꯅꯨꯡꯇꯤ ꯈꯨꯗꯤꯡꯒꯤꯗꯤ ꯂꯧꯅꯗ꯭ꯔꯕꯅꯤꯅ ꯃꯌꯥꯝꯁꯤꯡꯁꯤꯅ ꯐꯤꯁꯤ ꯂꯧꯊꯣꯛꯑꯒ ꯇꯋꯥꯐ ꯇꯧꯕ ꯍꯧꯈꯤꯕꯅꯦꯕ꯫ ꯑꯗꯨ ꯁꯤꯒꯤꯁꯤꯅꯦꯕ, ꯇꯋꯥꯐ ꯇꯧꯕꯇ ꯅꯠꯇꯅ ꯃꯈꯣꯏ ꯇꯋꯥꯐ ꯇꯧꯅ ꯇꯧꯅ ꯑꯩꯈꯣꯏꯒꯤ ꯃꯈꯨꯠꯁꯤꯅ ꯈꯨꯕꯥꯛ ꯈꯨꯕ ꯑꯃꯁꯨꯡ ꯃꯆꯤꯟꯁꯤꯅ ꯍꯨꯏ ꯈꯣꯡꯕ, ꯁꯤꯒꯤꯁꯤ ꯆꯠꯅꯔꯝꯃꯦꯕ꯫ ꯌꯦꯡꯉꯨ, ꯑꯗꯨꯛ ꯌꯥꯝꯅ ꯃꯈꯣꯏꯒꯤ ꯖꯍꯥꯂꯠꯁꯤ ꯀꯌꯥ ꯌꯥꯝꯅ ꯋꯥꯡꯕꯅꯣ ꯍꯥꯏꯕꯁꯤ ꯌꯦꯡꯉꯨ, ꯃꯈꯣꯏꯒꯤ ꯖꯍꯥꯂꯠꯁꯤ꯫ ꯁꯤꯒꯤ ꯄꯣꯠꯁꯛ ꯃꯌꯥꯝꯁꯤꯡꯁꯤ ꯅꯕꯤꯅ ꯂꯥꯛꯑꯕ ꯃꯇꯨꯡꯗ ꯂꯣꯏꯅꯃꯛ ꯈꯇꯝ ꯑꯣꯏꯈ꯭ꯔꯤꯕꯅꯦꯕ꯫ ꯃꯈꯣꯏꯒꯤ ꯊꯃꯣꯏ ꯃꯅꯨꯡꯗ ꯏꯁꯂꯥꯝꯒꯤ, ꯑꯩꯈꯣꯏꯒꯤ ꯃꯨꯁꯜꯃꯥꯟꯒꯤ ꯅꯨꯡꯁꯤꯕ ꯑꯄꯥꯝꯕꯁꯤ ꯑꯜꯂꯥꯍꯒꯤ ꯔꯁꯨꯜꯁꯤꯅ ꯃꯦꯍꯅꯠ ꯇꯧꯔ ꯇꯧꯔꯒ ꯆꯪꯉꯛꯑꯕ ꯃꯇꯨꯡꯗꯒꯤ ꯁꯤꯒꯤ ꯔꯁꯃꯨ ꯔꯤꯋꯥꯖ ꯃꯌꯥꯝꯁꯤꯡꯁꯤ ꯂꯣꯏꯅꯃꯛ ꯈꯇꯝ ꯇꯧꯈ꯭ꯔꯤꯕꯅꯦꯕ꯫ ꯁꯤꯇ ꯅꯠꯇꯅ ꯀꯅꯥꯒꯨꯝꯕ ꯃꯤꯑꯣꯏ ꯑꯃ ꯖꯔꯅꯤꯁꯤ ꯆꯠꯂꯦꯅꯦ, ꯃꯈꯣꯏꯒꯤ ꯐꯠꯇꯕ ꯃꯌꯥꯝꯁꯤꯡꯁꯤꯕꯨ ꯃꯈꯣꯏꯅ ꯑꯉꯛ ꯑꯉꯛꯄ ꯇꯧꯔꯝꯕ, ꯄꯨꯔꯤ ꯗꯨꯅꯤꯌꯥꯗ ꯀꯅꯥꯝꯇꯅ ꯇꯧꯔꯝꯗꯕ ꯑꯗꯨꯒꯨꯝꯂꯕ ꯖꯍꯥꯂꯠ꯫ ꯖꯔꯅꯤꯁꯤ ꯆꯠꯄ ꯃꯇꯝꯗ, ꯖꯔꯅꯤ ꯈꯣꯡꯅ ꯆꯠꯄꯅꯤ, ꯈꯣꯡꯎꯞꯀꯤ ꯗꯔꯀꯥꯔ ꯑꯣꯏ꯫ ꯀꯅꯥꯒꯨꯝꯕ ꯃꯤꯑꯣꯏ ꯑꯃꯒꯤ ꯈꯣꯡꯎꯞ ꯂꯩꯇ꯭ꯔꯦꯅꯦ, ꯑꯗꯨ ꯑꯣꯏꯇꯥꯔꯒꯗꯤ ꯃꯌꯥꯝ ꯃꯃꯥꯡꯗ ꯍꯧꯒꯠꯂꯒ ꯃꯥꯅ ꯑꯦꯂꯥꯟ ꯇꯧꯋꯦꯕ, "ꯉꯁꯤ ꯑꯩꯉꯣꯟꯗ ꯈꯣꯡꯎꯞ ꯇꯣꯡꯍꯟꯕ ꯉꯝꯕ ꯃꯤꯗꯣ ꯑꯗꯨ ꯀꯅꯥꯅꯣ? ꯑꯩꯒꯤ ꯁꯤꯒꯤ ꯇꯨꯡꯗꯒꯤ, ꯑꯩꯒꯤ ꯅꯨꯠꯐꯥꯗꯒꯤ, ꯑꯩꯒꯤ ꯗ꯭ꯔꯣꯞꯁꯤꯗꯒꯤ ꯂꯥꯛꯄ ꯑꯦꯅꯤ ꯅꯨꯄꯤ ꯑꯃ ꯃꯥꯒꯤ ꯃꯉꯣꯟꯗ ꯄꯤꯔꯦ ꯈꯣꯡꯎꯞꯇꯨꯒꯤ ꯕꯗꯂꯥꯗ, ꯀꯅꯥ ꯂꯩꯕꯅꯣ?"ꯅ꯫ ꯑꯗꯨꯃꯥꯏꯅ ꯑꯦꯂꯥꯟ ꯇꯧꯕ ꯃꯇꯝꯗ ꯀꯅꯥꯒꯨꯝꯕ ꯃꯤꯑꯣꯏ ꯑꯃꯅ ꯃꯉꯣꯟꯗ ꯈꯣꯡꯎꯞꯁꯤ ꯄꯤꯈ꯭ꯔꯕ, ꯑꯗꯨ ꯑꯣꯏꯇꯥꯔꯒꯗꯤ ꯑꯗꯨꯒꯤ ꯇꯨꯡꯗꯒꯤ ꯃꯥꯒꯤ ꯃꯇꯨꯡꯗ ꯂꯥꯛꯀꯗꯧꯔꯤꯕ ꯃꯥꯒꯤ ꯃꯆꯥꯅꯨꯄꯤꯗꯣ ꯑꯗꯨ ꯐ꯭ꯔꯤꯗ ꯃꯨꯐꯇ ꯈꯣꯡꯎꯞ ꯑꯃꯒꯤ ꯕꯗꯂꯥꯗꯅꯦꯕ ꯄꯤꯈ꯭ꯔꯤꯁꯤ꯫ ꯅꯨꯄꯤꯒꯤ ꯍꯦꯁꯤꯌꯠ ꯑꯗꯨꯒꯤ ꯃꯇꯝ ꯑꯗꯨꯗ ꯀꯔꯤꯝꯇ ꯂꯩꯔꯝꯗꯦꯕ꯫ ꯅꯨꯄꯤꯁꯤꯕꯨ ꯀꯩꯁꯨ ꯂꯩꯅ ꯈꯜꯂꯝꯗꯦꯕ꯫ ꯅꯨꯄꯤꯁꯤꯕꯨ ꯍꯤꯡꯅ ꯐꯨꯝꯖꯤꯜꯂꯝꯃꯦꯕ꯫ ꯅꯨꯄꯤꯁꯤꯕꯨ ꯑꯗꯨꯛꯀꯤ ꯃꯇꯤꯛ ꯘꯤꯅꯥꯎꯅꯥꯅꯤ, ꯑꯗꯨꯛꯀꯤ ꯃꯇꯤꯛ ꯑꯩꯈꯣꯏꯒꯤ ꯘꯤꯟ ꯑꯣꯏꯕ, ꯌꯥꯝꯅ ꯇꯨꯀꯠꯆꯕ, ꯌꯥꯝꯅ ꯇꯟꯅꯕ ꯄꯣꯠꯁꯛ ꯑꯃꯅꯦꯅ ꯃꯈꯣꯏꯅ ꯈꯟꯅꯔꯝꯃꯦꯕ꯫ ꯅꯨꯄꯤꯒꯤ ꯏꯖꯠ ꯑꯃꯁꯨꯡ ꯃꯔꯇꯕꯥ, ꯄꯤꯔꯤꯕꯁꯤꯗꯤ ꯑꯜꯂꯥꯍꯒꯤ ꯔꯁꯨꯜꯁꯤꯅ ꯂꯥꯛꯑꯕ ꯃꯇꯨꯡꯗꯅꯦꯕ꯫ ꯌꯥꯝꯅ ꯋꯥꯡꯅ, ꯊꯥꯛ ꯋꯥꯡꯅ ꯑꯜꯂꯥꯍꯅ ꯅꯨꯄꯤꯒꯤ ꯃꯀꯥꯝꯁꯤ ꯊꯝꯕꯤꯔꯤꯕꯅꯦꯕ꯫ ꯌꯍꯥ ꯇꯛꯀꯤ ꯁꯤ ꯐꯥꯎꯕ ꯍꯥꯏꯃꯤ, ꯑꯩꯒꯤ ꯄꯨꯟꯁꯤꯗ ꯈ꯭ꯋꯥꯏꯗꯒꯤ ꯄꯥꯝꯕ ꯄꯣꯠꯂꯝ ꯑꯍꯨꯝ, ꯑꯍꯥꯟꯕꯗ ꯅꯃꯥꯖꯅꯤ ꯍꯥꯏꯔꯤꯕꯅꯤ, ꯑꯅꯤꯁꯨꯕꯗ ꯑꯗꯨꯒꯨꯝꯂꯕ ꯑꯐꯕ ꯅꯨꯄꯤꯁꯤꯅꯤ, ꯑꯍꯨꯝꯁꯨꯕꯗ ꯃꯅꯝ ꯅꯨꯡꯁꯤꯕꯁꯤꯅꯦꯅ ꯍꯥꯏꯔꯤꯃꯦꯕ꯫ ꯅꯕꯤꯒꯤ ꯈ꯭ꯋꯥꯏꯗꯒꯤ ꯄꯥꯝꯕ ꯄꯣꯠꯁꯛ ꯑꯍꯨꯝꯗꯨꯗꯒꯤ ꯅꯨꯄꯤ, ꯑꯐꯕ ꯅꯨꯄꯤꯁꯦ꯫ ꯑꯗꯨꯒ ꯍꯗꯤꯁ ꯑꯃꯗꯁꯨ ꯂꯥꯛꯏꯃꯤꯅꯤ, ꯄꯨꯔꯤ ꯗꯨꯅꯤꯌꯥꯁꯤꯗꯒꯤ ꯈ꯭ꯋꯥꯏꯗꯒꯤ ꯍꯦꯟꯅ ꯐꯕ ꯄꯣꯠꯁꯛꯁꯤ ꯀꯔꯤꯅꯣ ꯍꯥꯏꯕ ꯃꯇꯝꯗ ꯑꯐꯕ ꯅꯨꯄꯤꯁꯤꯅꯦꯅ ꯍꯥꯏꯔꯤꯕꯅꯦꯕ꯫ ꯃꯈꯣꯏꯒꯤ ꯃꯀꯥꯝ ꯑꯜꯂꯥꯍꯒꯤ ꯔꯁꯨꯜꯅ ꯊꯝꯕꯤꯌꯦꯕ꯫ ꯑꯗꯨ ꯃꯈꯣꯏꯒꯤ ꯃꯀꯥꯝꯁꯤ ꯃꯥꯡꯍꯜꯂꯤꯕꯁꯤ ꯃꯁꯥꯅꯅꯦꯕ, ꯃꯁꯥꯒꯤ ꯏꯖꯠꯁꯤ ꯈꯪꯉꯛꯇꯕꯗꯒꯤ ꯃꯁꯥꯅꯅꯦꯕ ꯃꯥꯡꯍꯟꯒꯗꯧꯔꯤꯕꯁꯤ꯫ ꯑꯗꯨꯒ ꯁꯔꯤꯌꯠ ꯑꯃꯁꯨꯡ ꯏꯁꯂꯥꯝꯗꯗꯤ ꯑꯜꯂꯥꯍꯒꯤ ꯔꯁꯨꯜꯅ ꯅꯨꯄꯤꯒꯤ ꯃꯀꯥꯝ ꯃꯔꯇꯕꯥꯁꯦ ꯑꯗꯨꯝ ꯂꯦꯡꯗꯅ ꯂꯩꯕꯤꯔꯤꯕ꯫ ꯑꯁꯨꯝ ꯇꯧꯗꯅ ꯁꯤꯇ ꯅꯠꯇꯅ ꯅꯨꯄꯤ ꯃꯈꯣꯏꯒꯤ ꯑꯗꯨꯒꯨꯝꯂꯕ ꯖꯃꯥꯅꯩ ꯖꯥꯍꯤꯂꯤꯌꯠꯁꯤꯗ ꯅꯨꯄꯤ ꯑꯃꯒꯤ ꯃꯋꯥꯁꯤ ꯁꯤꯈ꯭ꯔꯦꯅꯦ꯫ ꯑꯗꯨ ꯑꯣꯏ ꯇꯥꯔꯒꯗꯤ ꯆꯍꯤ ꯆꯨꯞꯄꯁꯤ ꯀꯗꯥꯏꯗ ꯊꯝꯒꯗ? ꯈꯝꯄꯣꯛꯁꯪ ꯑꯃꯗ ꯅꯠꯇ꯭ꯔꯒꯅ ꯌꯥꯝꯅ ꯆꯤꯟꯕ, ꯌꯥꯝꯅ ꯈꯨꯕ ꯌꯨꯝ ꯑꯃꯗꯅꯦꯕ ꯅꯝꯁꯤꯜꯂꯒ ꯊꯝꯒꯗꯧꯔꯤꯕꯁꯤ꯫ ꯃꯥꯒꯤ ꯏꯗꯠꯅꯦꯕ, ꯏꯗꯠꯁꯤ ꯆꯍꯤ ꯑꯃꯅꯦꯕ꯫ ꯊꯝꯃꯕ ꯃꯇꯨꯡꯁꯤꯗ ꯃꯥꯒꯤ ꯁꯦꯠꯀꯗꯧꯔꯤꯕ ꯐꯤꯁꯤ ꯑꯩꯈꯣꯏ ꯕꯣꯔꯥꯒꯨꯝꯕꯁꯤ ꯁꯦꯠꯂꯒ ꯂꯩꯒꯗꯕ ꯄꯨꯡ 24, ꯃꯉꯣꯟꯗ ꯊꯛꯅꯉꯥꯏꯒꯤ ꯏꯁꯤꯡꯒꯤ ꯑꯇꯣꯞꯄꯗ ꯆꯤꯟ ꯇꯦꯡꯅꯉꯥꯏꯒꯤ ꯏꯁꯤꯡꯗꯨ ꯐꯥꯎꯕ ꯄꯤꯒꯗꯕ ꯅꯠꯇꯦ꯫ ꯃꯥꯒꯤ ꯆꯥꯕꯒꯤ ꯊꯛꯄꯗꯨ ꯊꯨꯝ ꯃꯣꯔꯣꯛ ꯌꯥꯎꯗꯕ ꯑꯗꯨꯒꯨꯝꯂꯕ ꯆꯥꯛ ꯏꯁꯤꯡꯗꯨꯅꯦꯕ ꯃꯉꯣꯟꯗ ꯄꯤꯖꯒꯗꯧꯔꯤꯁꯤ꯫ ꯆꯍꯤ ꯆꯨꯞꯄꯁꯤꯃ ꯏꯔꯨꯕ ꯌꯥꯗꯦ, ꯏꯁꯇꯤꯟꯖꯥ ꯇꯧꯕ ꯃꯇꯝꯗ, ꯌꯨꯔꯤꯟ ꯇꯧꯕ ꯃꯇꯝꯗ ꯆꯥꯝꯕ ꯌꯥꯗꯦ, ꯑꯗꯨꯒ ꯑꯩꯈꯣꯏꯅ ꯇꯣꯏꯂꯦꯠ ꯇꯧꯕ ꯃꯇꯝꯗꯁꯨ ꯆꯥꯝꯕ ꯌꯥꯗꯦ꯫ ꯆꯍꯤ ꯆꯨꯞꯄꯁꯦ ꯑꯗꯨꯃꯥꯏꯅ꯫